ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯤꯇꯩ꯫ ꯃꯊꯥꯏ ꯊꯥꯏꯅ ꯃꯇꯝ ꯑꯃꯗ ꯂꯩꯕꯥꯛ ꯑꯃꯒꯤ ꯈꯨꯡꯒꯪ ꯑꯃꯗ ꯊꯥꯔꯤꯛꯊꯥ ꯀꯧꯕꯤ ꯃꯁꯛ ꯃꯇꯧ ꯌꯥꯝꯅ ꯅꯨꯡꯁꯤꯕꯤ ꯁꯟ ꯁꯦꯝꯕꯤ ꯂꯩꯁꯥꯕꯤ ꯑꯃ ꯂꯩꯔꯝꯃꯤ꯫ ꯊꯥꯔꯤꯛꯊꯥꯒꯤ ꯃꯄꯥꯅ ꯃꯐꯝ ꯃꯇꯝ ꯆꯥꯗꯅ ꯂꯩꯈꯤꯗ꯭ꯔꯕ ꯃꯇꯨꯡ, ꯊꯥꯔꯤꯛꯊꯥꯅ ꯃꯄꯥꯒꯤ ꯃꯍꯨꯠ ꯁꯤꯟꯗꯨꯅ ꯈꯨꯟꯒꯤ ꯁꯟꯁꯤꯡꯗꯨ ꯁꯦꯜꯍꯧꯕꯅꯤ꯫ ꯊꯥꯔꯤꯛꯊꯥꯒꯤ ꯃꯃꯥ ꯑꯃꯗꯤ ꯃꯧꯄ꯭ꯋꯥ ꯅꯤꯄꯥꯒ ꯄꯨꯟꯅ ꯃꯣꯏ ꯑꯍꯨꯝ ꯈꯛꯇꯅꯤ꯫ ꯃꯃꯥꯁꯨ ꯅꯣꯡꯃꯒꯤ ꯑꯐꯪ ꯑꯐꯪꯕ ꯊꯕꯛ ꯁꯨꯗꯨꯅ ꯏꯃꯨꯡ ꯄꯨꯔꯤ, ꯑꯗꯨꯒ ꯃꯧꯄ꯭ꯋꯥ ꯅꯤꯄꯥꯅ ꯑꯉꯥꯡ ꯑꯣꯏꯖꯔꯕꯁꯨ ꯑꯍꯜ ꯑꯃꯒꯨꯝꯅ ꯌꯨꯝ ꯁꯦꯟꯅꯍꯧꯏ꯫ ꯊꯥꯔꯤꯛꯊꯥꯅ, "ꯏꯃꯥ, ꯆꯥꯛ ꯂꯣꯏꯔꯝꯂꯕꯅꯦ꯫ ꯑꯩ ꯁꯟ ꯁꯦꯟꯕ ꯆꯠꯂꯦꯀꯣ꯫" "ꯅꯪꯕꯨ ꯆꯥꯛ ꯆꯥꯔꯕꯣ?" "ꯈꯔ ꯆꯥꯔꯦ, ꯏꯃꯥ꯫" "ꯏꯆꯦ, ꯑꯩꯁꯨ ꯂꯥꯛꯀꯦ꯫" "ꯌꯥꯗꯦ ꯏꯕꯨꯡꯉꯣ, ꯅꯪꯗꯤ ꯌꯨꯝꯗ ꯂꯩꯍꯧꯋꯣ꯫" "ꯑꯁ, ꯏꯊꯟꯗ ꯌꯨꯝꯗ ꯅꯨꯡꯇꯤꯒꯤ ꯂꯩꯍꯧꯕꯗꯣ ꯇꯜꯂꯦ, ꯏꯆꯦ꯫ ꯍꯧꯖꯤꯛꯇꯤ ꯑꯩꯁꯨ ꯆꯥꯎꯔꯕꯅꯤꯅ ꯑꯩꯒ ꯏꯆꯦꯒ ꯁꯟꯗꯣ ꯁꯦꯟꯃꯤꯟꯅꯁꯦ꯫" "ꯏꯆꯥꯕꯨ ꯆꯥꯎꯔꯕ꯭ꯔꯥꯅꯦ?" "ꯆꯥꯎꯔꯦ, ꯏꯃꯥ꯫ ꯏꯆꯦꯒ ꯑꯩꯒ ꯋꯥꯡꯕ ꯃꯥꯟꯅꯔꯕꯅꯦ꯫" "ꯋꯥꯡꯕꯒꯤ ꯋꯥꯅꯦ, ꯆꯍꯤꯗꯤ ꯑꯉꯥꯡ ꯑꯣꯏꯔꯤ꯫ ꯑꯗꯨꯅ ꯅꯪꯗꯤ ꯍꯧꯖꯤꯛ ꯊꯕꯛ ꯁꯨꯕ ꯌꯥꯗ꯭ꯔꯤꯀꯣ꯫ ꯑꯗꯨꯅꯅꯦ, ꯏꯃꯥꯒ ꯑꯩꯒꯅ ꯍꯜꯂꯛꯇ꯭ꯔꯤ ꯐꯥꯎꯕ ꯌꯨꯝꯗ ꯂꯩꯔꯝꯒꯗꯕ꯫ ꯑꯩꯈꯣꯏ ꯂꯣꯏꯅ ꯌꯨꯝ ꯊꯥꯗꯣꯛꯂꯒ ꯆꯠꯊꯣꯛꯂꯕꯗꯤ ꯀꯅꯥꯅ ꯈꯪꯅꯤ, ꯌꯨꯝꯗ ꯍꯨꯔꯥꯟꯕ ꯆꯪꯂꯛꯂꯝꯂꯕꯗꯤ?" "ꯑꯩꯈꯣꯏꯗꯕꯨ ꯀꯔꯤ ꯍꯨꯔꯥꯟꯅꯤꯡꯉꯥꯏꯕꯨ ꯂꯩꯗꯅ ꯀꯔꯤ ꯍꯨꯔꯥꯟꯗꯣꯏꯅꯣ, ꯏꯆꯦ?" "ꯌꯥꯔꯦꯁꯦ, ꯅꯆꯦ ꯊꯦꯡꯂꯅꯤ꯫ ꯂꯥꯛꯑꯣ, ꯏꯃꯥꯒ ꯆꯥꯛ ꯆꯥꯅꯕ ꯇꯧꯁꯤ꯫ ꯏꯃꯥꯁꯨ ꯊꯕꯛ ꯆꯠꯇꯣꯏꯅꯤ꯫" "ꯏꯆꯦ ꯆꯠꯂꯦꯀꯣ꯫" ꯏꯕꯨꯡꯉꯣꯁꯦ ꯁꯥꯎꯈ꯭ꯔꯕ ꯃꯥꯜꯂꯤꯅꯦ꯫ ꯊꯥꯔꯤꯛꯊꯥꯅ ꯁꯟ ꯁꯦꯟꯕꯗꯣ ꯃꯧꯄ꯭ꯋꯥ ꯅꯤꯄꯥꯅ ꯌꯥꯝꯅ ꯅꯨꯡꯉꯥꯏꯖꯔꯝꯗꯦ꯫ ꯃꯤꯁꯤꯡꯅꯁꯨ ꯃꯆꯦꯒ ꯃꯃꯥꯒꯗ ꯍꯟꯊꯅ ꯌꯦꯡꯕ ꯃꯤꯠꯌꯦꯡ, ꯃꯤꯅꯥꯏꯒꯨꯝꯅ ꯈꯟꯕꯁꯤꯡꯗꯨ ꯎꯔꯒ ꯃꯧꯄ꯭ꯋꯥ ꯅꯤꯄꯥꯒꯤ ꯑꯁꯥꯎꯕꯤ ꯑꯣꯏꯔꯝꯃꯤ꯫ ꯑꯗꯨꯕꯨ ꯑꯉꯥꯡ ꯑꯣꯏꯕꯅ ꯃꯧꯄ꯭ꯋꯥ ꯅꯤꯄꯥꯗꯨ ꯀꯔꯤꯁꯨ ꯇꯧꯖꯕꯗꯤ ꯉꯝꯂꯝꯗꯦ꯫ ꯅꯣꯡꯃꯗꯤ ꯊꯥꯔꯤꯛꯊꯥꯅ ꯁꯟ ꯁꯦꯜꯂꯤꯉꯩꯗ ꯁꯥꯗꯥꯟꯕ ꯅꯨꯄꯥ ꯑꯍꯨꯝꯈꯛ ꯂꯥꯛꯂꯝꯃꯤ꯫ ꯑꯗꯨꯒ ꯊꯥꯔꯤꯛꯊꯥꯅ ꯁꯟ ꯁꯦꯟꯕꯗꯨ ꯎꯕꯗ ꯅꯨꯄꯥ ꯑꯍꯨꯝꯗꯨ ꯏꯉꯛ ꯉꯛꯅ, "ꯑꯣꯏ, ꯅꯨꯄꯤꯅꯤꯅꯦ ꯑꯥꯗ ꯁꯟ ꯁꯦꯜꯂꯤꯁꯦ?" ꯑꯃꯅ ꯑꯃꯨꯛ ꯍꯥꯏꯔꯛꯂꯝꯃꯤ, "ꯂꯩꯁꯥꯕꯤꯅꯤꯅꯦ ꯁꯟ ꯁꯦꯜꯂꯤꯁꯤꯗꯤ꯫" ꯑꯃꯅꯁꯨ, "ꯅꯕꯥꯅꯤꯅ ꯍꯥꯏꯗ꯭ꯔꯁꯨ ꯑꯩꯁꯨ ꯈꯪꯉꯤ꯫ ꯅꯪꯉꯣꯟꯗ ꯇꯥꯛꯄ ꯅꯠꯇꯦꯍꯦ꯫ ꯉꯁꯤꯗꯤ ꯁꯥꯒ ꯐꯥꯗꯕꯅꯦ꯫ ꯁꯟ ꯁꯦꯟꯕꯤ ꯅꯨꯄꯤꯁꯨ ꯑꯣꯏꯅ ꯂꯛꯅꯔꯨꯁꯤ ꯀꯥꯟꯅꯗꯦ꯫" ꯑꯗꯨꯅ ꯐꯅꯤ꯫ ꯌꯨꯝꯗ ꯉꯟꯅ ꯍꯟꯖꯤꯜꯂꯒ ꯅꯨꯄꯤꯒꯤ ꯏꯁꯧ ꯇꯥꯔꯣꯏꯗꯤ ꯁꯔꯨꯛꯄꯨꯗꯤ ꯃꯁꯛ ꯐꯖꯕꯤ ꯂꯩꯁꯥꯕꯤꯁꯦ ꯂꯛꯅꯔꯨꯕꯅ ꯐꯩ꯫" "ꯑꯩꯗꯤ ꯌꯨꯝꯗ ꯍꯜꯂꯅꯤ꯫ ꯁꯥꯁꯨ ꯐꯥꯗ ꯊꯦꯡꯅꯁꯨ ꯌꯨꯝꯗ ꯍꯟꯖꯤꯜꯂꯗꯤ ꯑꯩꯒꯤ ꯅꯨꯄꯤꯅ ꯁꯣꯏꯗꯅ ꯑꯩꯒꯤ ꯈꯧꯔꯤ ꯆꯅꯝ ꯃꯦꯠꯈ꯭ꯔꯅꯤ꯫" "ꯅꯨꯄꯤꯅ ꯉꯝꯕ ꯍꯥꯏꯁꯦ ꯇꯣꯈꯥꯏꯅ ꯍꯦꯛꯇ ꯇꯥꯏꯗ꯫" "ꯃꯇꯥꯡ ꯃꯇꯥꯡꯅꯅꯤ ꯃꯔꯨꯞ꯫ ꯌꯥꯔꯦ, ꯅꯨꯄꯤꯅ ꯉꯝꯕ, ꯆꯠꯈ꯭ꯔꯣ꯫ ꯑꯩꯈꯣꯏ ꯑꯅꯤꯗꯤ ꯃꯁꯛ ꯃꯇꯧ ꯐꯖꯕꯤ ꯂꯩꯁꯥꯕꯤꯁꯦ ꯈꯥꯏꯍꯧꯈꯤꯒꯦ, ꯑꯗꯨꯁꯨ ꯂꯝꯍꯥꯡꯁꯤꯗ꯫" "ꯍꯣꯏ, ꯍꯣꯏ, ꯈꯥꯏꯍꯧꯔꯣ꯫ ꯈꯪꯅꯤ ꯅꯣꯏ ꯑꯅꯤ꯫ ꯅꯣꯏ ꯑꯅꯤ ꯅꯇꯨꯗ ꯇꯥꯛꯊꯣꯛꯂꯝꯒꯦ ꯑꯩꯕꯨ ꯅꯨꯄꯤꯅ ꯉꯝꯕ ꯀꯥꯏꯅ꯫ ꯑꯩꯗꯤ ꯅꯨꯄꯤ ꯅꯨꯡꯁꯤꯕꯒꯤ ꯉꯟꯅ ꯍꯟꯒꯦ ꯍꯥꯏꯖꯔꯒ ꯅꯨꯄꯤꯅ ꯉꯝꯕ ꯀꯥꯏꯅ꯫ ꯈꯪꯗꯅ ꯅꯣꯏ ꯉꯁꯤꯗꯤ꯫" ꯃꯥꯏ ꯃꯤꯠ ꯈꯨꯌꯦꯡꯁꯦ ꯀꯩꯅꯣꯝ ꯇꯧꯏ꯫ ꯁꯣꯏꯗꯅ ꯏꯕꯥꯅꯤꯒꯤ ꯅꯨꯄꯤꯗ ꯍꯥꯏꯗꯣꯛꯑꯝꯗꯅꯅꯦ꯫ ꯍꯥꯏꯗꯣꯛꯂꯗꯤ ꯃꯥ ꯁꯤꯔꯦꯗꯅ꯫ ꯂꯥꯛꯑꯣꯁꯦ, ꯂꯩꯁꯥꯕꯤꯁꯦ ꯀꯥꯈꯤꯕꯅ ꯍꯥꯜꯂꯅꯤ꯫ ꯀꯅꯥꯅꯣ ꯅꯨꯄꯥ ꯑꯅꯤ ꯑꯩ ꯇꯝꯅ ꯂꯥꯛꯏꯕꯁꯦ? ꯃꯤꯁꯨ ꯀꯅꯥꯝꯇ ꯂꯩꯕ ꯎꯗꯦ꯫ ꯑꯩꯕꯨ ꯁꯟꯁꯤꯡꯁꯦ ꯍꯣꯏꯔꯒ ꯀꯥꯔꯁꯤꯔꯅꯦ? "ꯏꯕꯦꯝꯃ, ꯉꯥꯏꯈꯣꯅꯦꯍꯦ꯫ ꯅꯪꯅ ꯑꯩꯈꯣꯏ ꯑꯅꯤ ꯎꯔꯒ ꯆꯦꯟꯗꯣꯏ ꯇꯧꯔꯤꯗꯨꯕꯨ ꯀꯔꯤꯒꯤꯅꯣ? ꯑꯩꯈꯣꯏ ꯑꯅꯤꯁꯤꯕꯨ ꯃꯤ ꯐꯠꯇꯕ ꯑꯣꯏꯅ ꯎꯔꯕꯣ? ꯑꯐꯕ ꯃꯤꯅꯤꯅꯦ ꯑꯩꯈꯣꯏ ꯑꯅꯤꯁꯦ꯫ ꯐꯠꯇꯕ ꯃꯤꯗꯨꯗꯤ ꯇꯨ, ꯑꯥꯗ ꯆꯠꯈ꯭ꯔꯤꯕ ꯅꯨꯄꯥꯁꯤꯅꯤ꯫" ꯅꯨꯄꯥ ꯑꯃꯗꯨꯅ ꯑꯃꯨꯛ ꯍꯥꯏꯔꯛꯏ, "ꯑꯗꯨꯛ ꯅꯍꯥꯁꯨ ꯑꯣꯏꯔꯤꯕꯤ, ꯅꯁꯛ ꯅꯇꯧꯁꯨ ꯐꯖꯔꯤꯕꯤ ꯅꯪꯅ ꯌꯥꯝꯈ꯭ꯔꯕ ꯁꯟꯁꯤꯡꯁꯦ ꯁꯦꯟꯅꯕꯁꯦ ꯌꯦꯡꯕ ꯅꯨꯡꯉꯥꯏꯇꯗꯅ ꯑꯩꯈꯣꯏ ꯑꯅꯤꯁꯦ ꯅꯪꯒꯤ ꯃꯇꯦꯡ ꯄꯥꯡꯕ ꯂꯥꯛꯄꯤꯔꯤꯕꯅꯤꯅꯦ꯫" ꯅꯨꯄꯥ ꯑꯃꯗꯨꯅ ꯑꯃꯨꯛ ꯍꯥꯏꯔꯛꯂꯝꯃꯤ, "ꯂꯥꯎꯅꯦ, ꯐꯝꯁꯤ ꯂꯥꯎꯅꯦ꯫ ꯅꯕꯨꯡ ꯑꯅꯤꯒ ꯋꯥꯔꯤ ꯅꯨꯡꯉꯥꯏꯅ ꯁꯥꯁꯤꯅꯦ꯫ ꯏꯍꯦ, ꯐꯝꯁꯤ ꯍꯥꯏꯔꯒ ꯁꯨꯝ ꯆꯠꯈ꯭ꯔꯤꯗꯨꯕꯨ ꯀꯔꯤꯒꯤꯅꯣ ꯏꯕꯦꯝꯃ?" "ꯈꯨꯔꯥ, ꯑꯩ ꯁꯟꯁꯦ ꯑꯃꯨꯛꯇ ꯇꯥꯜꯂꯨꯒꯦ꯫" "ꯌꯥꯅꯤꯅꯦ, ꯁꯟꯅ ꯁꯟ ꯊꯣꯛꯄꯅꯤꯅꯦ꯫ ꯑꯗꯨꯒꯅꯦ, ꯑꯩꯈꯣꯏꯗ ꯈꯨꯔꯥ ꯀꯧꯒꯅꯨ, ꯏꯕꯨꯡ ꯀꯧ꯫ ꯂꯥꯎ, ꯂꯥꯎ, ꯂꯥꯎ꯫" ꯑꯃꯗꯨꯅ ꯑꯃꯨꯛ ꯍꯥꯏꯔꯛꯂꯝꯃꯤ, "ꯃꯤ ꯀꯅꯥ ꯑꯃꯠꯇꯒ ꯂꯩꯇ꯭ꯔꯦ꯫ ꯃꯁꯤꯒꯤ ꯅꯨꯄꯤꯁꯦ ꯑꯩꯗꯤ ꯐꯥꯅꯤꯡꯉꯦꯕꯣ꯫" "ꯀꯔꯤꯒꯤꯅꯣ ꯅꯣꯏ ꯑꯅꯤꯅ ꯑꯩꯒꯤ ꯏꯅꯥꯛꯇ ꯁꯨꯝ ꯆꯪꯂꯛꯏꯗꯨꯕꯣ?" "ꯅꯪꯗꯤ ꯐꯝꯁꯤ ꯂꯥꯎꯁꯨ ꯌꯥꯗꯦ꯫ ꯑꯗꯨꯗꯤ ꯑꯩꯈꯣꯏ ꯑꯅꯤꯁꯨ ꯁꯨꯝ ꯆꯪꯁꯤꯜꯂꯛꯄ ꯇꯥꯕꯅꯤ꯫ ꯑꯦ, ꯆꯦꯟꯈ꯭ꯔꯦꯅꯦꯍꯦ꯫ ꯅꯨꯄꯤꯁꯤꯗꯤ ꯆꯦꯟꯈ꯭ꯔꯦꯗꯅ꯫ ꯍꯦꯔꯥ, ꯑꯗꯨꯗꯤ ꯇꯥꯟꯅꯖꯕ ꯇꯥꯔꯦꯗꯅ ꯅꯪ꯫" "ꯏꯃꯥ! ꯏꯃꯥ! ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ꯫" "ꯑꯩꯈꯣꯏ ꯑꯅꯤ ꯂꯩꯌꯦ, ꯂꯥꯛꯑꯣ, ꯀꯟꯕꯤꯒꯦ ꯏꯕꯦꯝꯃ꯫" ꯅꯨꯄꯥ ꯑꯅꯤꯗꯨꯅ ꯊꯥꯔꯤꯛꯊꯥꯕꯨ ꯐꯥꯅꯕ ꯇꯥꯟꯅꯕꯗꯣ ꯁꯟ ꯃꯌꯥꯝ ꯃꯔꯛꯇꯨꯗꯒꯤ ꯃꯄꯨ ꯈꯪꯗꯕ ꯃꯉꯥꯎ ꯊꯤꯕ ꯁꯟ ꯑꯔꯥꯡꯕꯤ ꯂꯥꯕ ꯑꯆꯧꯕ ꯑꯃꯅ ꯆꯦꯟꯁꯤꯜꯂꯛꯇꯨꯅ ꯅꯨꯄꯥ ꯑꯃ ꯍꯥꯟꯅ ꯀꯣꯠꯂꯒ ꯂꯪꯂꯝꯃꯤ꯫ ꯑꯗꯨꯒ ꯑꯃꯗꯨꯁꯨ ꯁꯟ ꯂꯥꯕ ꯑꯗꯨꯅ ꯇꯥꯟꯅꯗꯨꯅ ꯋꯥꯏꯔꯒ ꯅꯝꯁꯤꯜꯂꯝꯃꯤ꯫ ꯅꯨꯄꯥ ꯑꯅꯤꯗꯨ ꯐꯅ ꯀꯨꯏꯅ ꯒ꯭ꯌꯥꯟ ꯃꯥꯡꯗꯨꯅ ꯇꯥꯔ ꯇꯥꯔꯒ ꯂꯩꯔꯝꯃꯤ꯫ ꯃꯗꯨ ꯎꯕꯗ ꯊꯥꯔꯤꯛꯊꯥꯗꯣ ꯌꯥꯝꯅ ꯍꯔꯥꯎꯔꯝꯃꯤ꯫ "ꯑꯌꯣ, ꯑꯌꯣ, ꯑꯌꯣ, ꯑꯁ, ꯌꯨꯝꯗ ꯆꯠꯄ ꯉꯝꯗꯧꯔꯤꯕꯣ ꯑꯩꯈꯣꯏ ꯑꯅꯤꯕꯨ?" ꯑꯃꯗꯨꯅ, "ꯑꯩꯗꯤ ꯈ꯭ꯋꯥꯡ ꯇꯦꯛꯂꯗꯧꯕ ꯃꯥꯜꯂꯦ꯫ ꯑꯌꯣ, ꯑꯁ꯫" ꯑꯃꯗꯨꯁꯨ, "ꯁꯟꯁꯤꯡꯗꯣ ꯂꯩꯔꯤꯕꯣ?" "ꯂꯩꯇ꯭ꯔꯦ, ꯂꯣꯏ ꯍꯣꯏꯈ꯭ꯔꯦ꯫ ꯑꯁ, ꯑꯩ ꯍꯌꯦꯡꯗꯩꯗꯤ ꯁꯟ ꯁꯦꯟꯕꯤ ꯅꯨꯄꯤꯒꯤ ꯃꯅꯥꯛꯇꯒ ꯆꯪꯂꯔꯣꯏ꯫ ꯑꯁ, ꯌꯥꯝ ꯅꯥꯏ꯫" ꯑꯃꯗꯨꯅ, "ꯂꯥꯛꯑꯣ, ꯌꯨꯝꯗ ꯍꯜꯂꯁꯤ꯫ ꯏꯕꯥꯅꯤ ꯁꯥꯎꯅꯔꯒ ꯆꯠꯈ꯭ꯔꯁꯤ꯫" "ꯁꯤꯕꯨ ꯀꯅꯥꯏ ꯁꯟ ꯑꯔꯥꯡꯕꯤꯅꯣ? ꯉꯍꯥꯟꯈꯩꯁꯨ ꯎꯗꯦ꯫ ꯉꯁꯤ ꯈꯪꯍꯧꯗꯅ ꯆꯦꯟꯁꯤꯜꯂꯛꯇꯨꯅ ꯑꯩꯒꯤ ꯊꯋꯥꯏꯕꯨ ꯀꯟꯕꯤꯔꯤꯁꯤꯕꯣ? ꯁꯟ ꯑꯔꯥꯡꯕꯤꯁꯤꯗꯤ ꯑꯩꯒꯤ ꯇꯨꯡꯁꯨꯝ ꯏꯟꯅꯔꯛꯂꯤꯅꯦ꯫ ꯁꯤꯕꯨ ꯀꯅꯥꯏ ꯁꯟ ꯑꯣꯏꯔꯖꯥꯠꯅꯣ? ꯑꯩꯈꯣꯏ ꯈꯨꯟꯒꯤ ꯁꯟꯗꯤ ꯅꯠꯇꯦ꯫" "ꯃꯣ!" "ꯑꯩꯉꯣꯟꯗꯅꯦ ꯃꯥꯅ ꯈꯣꯡꯂꯤꯁꯦ꯫ ꯃꯁꯦ ꯃꯌꯨꯝ ꯈꯪꯗ꯭ꯔꯕ ꯃꯥꯜꯂꯦ꯫ ꯀꯃꯥꯏꯅ ꯇꯧꯅꯤ? ꯑꯩꯕꯨ ꯃꯄꯨ ꯊꯤꯔꯨꯕꯅ ꯐꯗꯣꯏ ꯖꯥꯠꯂꯥ? ꯑꯇꯩ ꯁꯟꯁꯤꯡꯗꯤ ꯃꯥꯏ ꯃꯥꯒꯤ ꯃꯌꯨꯝꯗ ꯂꯣꯏꯅ ꯆꯪꯍꯧꯔꯦ꯫ ꯊꯪꯅꯕ ꯈꯨꯟꯗ ꯄꯨꯔꯒ ꯌꯦꯡꯂꯨꯒꯦ꯫" "ꯃꯣ!" "ꯂꯥꯛꯑꯣ, ꯑꯩꯒꯤ ꯇꯨꯡ ꯏꯟꯅꯔꯛꯑꯣ꯫ ꯑꯗꯨꯒ ꯅꯪꯒꯤ ꯌꯨꯝꯗꯣ ꯀꯔꯝꯕꯅꯣ ꯌꯦꯡꯉꯣꯀꯣ꯫" ꯂꯝꯕꯤꯗ ꯃꯧ ꯈꯔꯅ, "ꯊꯥꯔꯤꯛꯊꯥꯁꯤꯗꯤ ꯁꯟꯒꯁꯨ ꯋꯥꯔꯤ ꯁꯥꯟꯅꯕ ꯑꯣꯏꯔꯦꯗꯅ, ꯑꯩꯈꯣꯏꯗꯤ ꯉꯍꯥꯟꯈꯩꯕꯨ ꯈꯪꯗꯦꯅꯦ꯫" ꯃꯧ ꯑꯃꯅ ꯑꯃꯨꯛ, "ꯊꯥꯔꯤꯛꯊꯥꯁꯤꯗꯤ ꯁꯟꯅꯒ ꯃꯇꯨꯡ ꯀꯣꯏꯅ ꯏꯅꯩꯅꯦꯍꯦ꯫ ꯅꯣꯏ ꯑꯅꯤ ꯑꯃꯨꯛ ꯅꯨꯡꯁꯤꯅꯔꯛꯀꯅꯤꯀꯣ꯫" ꯃꯧ ꯈꯔ ꯐꯕꯤ ꯑꯃꯅ, "ꯌꯥꯔꯦꯍꯦ, ꯂꯩꯁꯥꯕꯤꯁꯤꯗ ꯑꯗꯨꯃꯥꯏꯅ ꯑꯃꯨꯛ ꯍꯥꯏꯕꯤꯒꯅꯨ꯫" ꯃꯣꯏ ꯑꯇꯩꯗꯨꯅ, "ꯑꯦ, ꯅꯪꯅ ꯑꯃꯨꯛ ꯊꯥꯔꯤꯛꯊꯥꯒꯤ ꯋꯥꯕꯤꯔꯤꯗꯨꯕꯨ ꯅꯠꯇꯦ, ꯊꯥꯔꯤꯛꯊꯥꯁꯦ ꯅꯄ꯭ꯋꯥ ꯅꯤꯄꯥꯒꯤ ꯁꯦꯝꯕꯤꯒꯦ ꯍꯥꯏꯔꯣ?" "ꯇꯥꯅꯤꯡꯗꯦꯍꯦ, ꯑꯉꯥꯡꯁꯤꯅ ꯃꯄꯤ ꯃꯔꯥ ꯆꯦꯟꯅ ꯃꯃꯥꯏ ꯂꯨꯛꯊꯗꯨꯅ ꯆꯠꯈ꯭ꯔꯤꯕꯁꯦ ꯌꯦꯡꯕ ꯅꯨꯡꯉꯥꯏꯕ꯭ꯔꯣ ꯅꯣꯏ?" ꯃꯄꯥꯁꯨ ꯂꯩꯖꯗ꯭ꯔꯕ, ꯃꯃꯥꯅ ꯃꯤꯒꯤ ꯌꯨꯝ ꯌꯨꯝꯗ ꯆꯠꯂꯒ ꯊꯕꯛ ꯁꯨꯔꯤꯕ꯫ ꯊꯥꯔꯤꯛꯊꯥꯁꯤꯅ ꯀꯦꯒꯗꯕ, ꯂꯥꯡꯖꯒꯗꯕ ꯃꯇꯝꯁꯤꯗ ꯁꯟ ꯁꯦꯟꯗꯨꯅ ꯏꯃꯨꯡ ꯄꯨꯔꯒ ꯂꯩꯔꯤꯁꯦ ꯅꯨꯡꯁꯤꯗ꯭ꯔꯣ?" "ꯅꯨꯡꯁꯤꯗꯦ꯫ ꯀꯔꯤꯒꯤ ꯅꯨꯡꯁꯤꯗꯣꯏꯅꯣ ꯃꯥꯕꯣ? ꯑꯩꯈꯣꯏꯒꯤ ꯑꯉꯥꯡꯁꯤꯡꯂꯣ ꯃꯥꯕꯣ? ꯃꯔꯤ ꯃꯇꯥꯔꯕ ꯃꯥꯕꯣ?" ꯃꯧ ꯑꯃꯅ ꯑꯃꯨꯛ, "ꯃꯣꯏꯅ ꯋꯥꯔꯤꯁꯦ ꯑꯩꯈꯣꯏꯅ ꯋꯥꯍꯟꯕ꯭ꯔꯣ? ꯃꯣꯏꯒꯨꯝꯕꯤ ꯏꯃꯨꯡ ꯂꯩꯕꯁꯤꯅ ꯑꯩꯈꯣꯏꯒꯤ ꯈꯨꯜꯁꯦ ꯃꯁꯛ ꯊꯤꯍꯜꯂꯤꯕꯅꯤ꯫" "ꯑꯗꯨꯃꯥꯏꯅ ꯍꯥꯏꯕꯤꯅꯨꯗ꯫ ꯃꯤ ꯑꯃꯠꯇ ꯋꯥꯅ ꯂꯥꯏꯔꯅ ꯂꯩꯅꯤꯡꯄꯣꯠꯇꯦ꯫ ꯑꯗꯨꯒꯅꯦ, ꯅꯣꯏ ꯑꯩꯈꯣꯏꯁꯨ ꯈꯨꯕꯥꯛ ꯈꯨꯅꯝꯅꯤ꯫ ꯉꯁꯤ ꯅꯣꯛꯂꯤꯁꯦ, ꯍꯌꯦꯡ ꯀꯞꯄꯁꯨ꯫" "ꯄ꯭ꯔꯃꯥꯟꯀꯗꯤ ꯌꯥꯏꯍꯦ꯫ ꯅꯪꯒꯤ ꯄ꯭ꯔꯃꯥꯟꯗꯨꯗꯤ ꯆꯥꯛ ꯂꯥꯝꯃꯦ ꯑꯩꯗꯤ꯫" ꯃꯧꯁꯤꯡꯗꯨ ꯄꯨꯟꯅ ꯅꯣꯛꯏ꯫ ꯊꯥꯔꯤꯛꯊꯥꯁꯨ ꯁꯟꯗꯨꯒꯤ ꯃꯄꯨ ꯊꯤꯕ ꯌꯥꯕ ꯊꯤꯔꯝꯂꯒ ꯐꯪꯗꯕꯗꯒꯤ ꯌꯨꯝꯗ ꯍꯜꯂꯛꯂꯝꯃꯤ꯫ "ꯀꯩꯒꯤꯅꯣ ꯏꯕꯦꯝꯃ ꯅꯪꯅ ꯊꯦꯡꯅ ꯍꯜꯂꯛꯏꯕꯗꯤ? ꯑꯗꯨꯒ ꯀꯅꯥꯒꯤ ꯁꯟꯅꯣ ꯅꯪꯅ ꯄꯨꯔꯛꯏꯕꯗꯨꯅ?" "ꯏꯆꯦ, ꯀꯩꯗꯧꯔꯦ? ꯊꯋꯥꯏ ꯅꯨꯡꯉꯥꯏꯇꯕ ꯃꯥꯜꯂꯤꯗ?" "ꯏꯆꯦꯕꯨ ꯀꯔꯥꯏꯗ ꯊꯋꯥꯏ ꯅꯨꯡꯉꯥꯏꯇꯕ ꯃꯥꯜꯂꯤꯅꯣꯅꯦ? ꯏꯆꯦ ꯀꯩꯁꯨ ꯇꯧꯗꯤꯌꯦ꯫ ꯁꯤꯗꯤ ꯋꯥꯕꯩꯅꯤ꯫ ꯑꯗꯣ ꯏꯃꯥ, ꯁꯟꯁꯦ ꯃꯄꯨ ꯈꯪꯗꯤꯌꯦ꯫ ꯑꯩꯒꯤ ꯇꯨꯡ ꯁꯨꯝ ꯏꯟꯅꯔꯒ ꯂꯩꯔꯦ꯫ ꯊꯪꯅꯕ ꯈꯨꯟꯗꯁꯨ ꯍꯪꯂꯨꯔꯕꯅꯤ꯫ ꯃꯄꯨ ꯐꯪꯗꯕꯗꯨꯗ ꯑꯩꯒꯤ ꯇꯨꯡ ꯁꯨꯝ ꯏꯟꯅꯍꯜꯂꯒ ꯄꯨꯔꯛꯏꯅꯤ꯫" "ꯃꯄꯨ ꯈꯪꯗ꯭ꯔꯦ ꯍꯥꯏꯕ? ꯑꯗꯨꯗꯤ ꯁꯟꯁꯤꯗꯤ ꯀꯥꯏꯗ ꯊꯝꯒꯅꯤ? ꯁꯟꯅꯦꯅ ꯃꯆꯥ ꯃꯁꯨꯁꯨ ꯅꯠꯇꯦ꯫ ꯑꯁꯨꯛ ꯆꯥꯎꯕ ꯁꯟꯁꯤꯗꯤ ꯑꯩꯈꯣꯏ ꯈꯨꯟꯗꯁꯨ ꯂꯩꯔꯝꯃꯣꯏ꯫ ꯉꯁꯤꯒꯤꯗꯤ ꯑꯩꯈꯣꯏ ꯊꯣꯡꯒꯥꯜꯒꯤ ꯍꯩꯅꯧ ꯄꯥꯝꯕꯤꯁꯤꯗ ꯄꯨꯜꯂꯒ ꯊꯝꯂꯁꯦ꯫ ꯑꯗꯣ ꯏꯃꯥ, ꯁꯟ ꯑꯁꯤꯅ ꯉꯁꯤꯗꯤ ꯅꯆꯥꯒꯤ ꯊꯋꯥꯏ ꯀꯟꯕꯤꯔꯛꯏꯅꯦ꯫" "ꯃꯇꯧ ꯀꯔꯝꯅ? ꯏꯆꯦꯗ ꯃꯤꯅ ꯈꯠꯅꯕ ꯍꯧꯔꯛꯏꯔꯣ? ꯃꯤꯗꯨ ꯀꯅꯥꯅꯣ ꯍꯥꯏꯔꯛꯑꯣ, ꯅꯄꯥ ꯆꯥꯎꯔꯒ ꯐꯨꯊꯒꯦ꯫" "ꯏꯃꯨꯡꯗ ꯍꯥꯟꯅ ꯆꯪꯂꯁꯦ, ꯑꯗꯨꯒ ꯋꯥꯔꯤꯗꯣ ꯇꯝꯂꯒꯦ꯫ ꯁꯟ ꯑꯔꯥꯡꯕꯤ, ꯉꯁꯤꯒꯤꯗꯤ ꯁꯤꯗ ꯂꯩꯔꯣꯀꯣ꯫ ꯍꯌꯦꯡ ꯑꯃꯨꯛ ꯅꯪꯒꯤ ꯌꯨꯝꯗꯣ ꯊꯤꯔꯁꯤꯀꯣ꯫" "ꯃꯣ!" "ꯑꯦ, ꯏꯆꯦꯅ ꯍꯥꯏꯔꯤꯗꯣ ꯈꯪꯖꯥꯠꯂꯣ? ꯃꯣꯅ ꯈꯣꯡꯉꯛꯑꯦ꯫" "ꯁꯟꯅ ꯃꯣꯅ ꯈꯣꯡꯗ꯭ꯔꯗꯤ ꯃꯤ ꯑꯅ ꯈꯣꯡꯒꯗ꯭ꯔꯣꯅꯦ? ꯃꯁꯤꯗꯤꯕ ꯏꯄꯪ ꯍꯦꯛ ꯄꯪꯂꯗꯅ꯫ ꯂꯥꯛꯑꯣ, ꯂꯥꯛꯑꯣ, ꯏꯃꯨꯡ ꯆꯪꯂꯁꯤ꯫ ꯏꯃꯥ ꯏꯔꯨꯖꯔꯒ ꯆꯥꯛ ꯊꯣꯡꯅꯕ ꯇꯧꯒꯦ꯫ ꯑꯗꯣ ꯏꯕꯦꯝꯃ, ꯁꯟꯁꯤꯗꯤ ꯀꯔꯤ ꯄꯤꯖꯅꯤ?" "ꯏꯃꯥ, ꯑꯩ ꯂꯧꯕꯨꯛꯇꯒꯤ ꯆꯔꯨ ꯃꯄꯨꯜ ꯑꯃꯇ ꯂꯧꯔꯨꯒꯦ꯫" "ꯏꯆꯦ, ꯑꯩꯁꯨ ꯂꯥꯛꯀꯅꯤ꯫" "ꯍꯣꯏ, ꯍꯣꯏ, ꯊꯨꯅꯗꯤ ꯂꯥꯛꯎꯀꯣ꯫ ꯍꯣꯏ ꯏꯃꯥ꯫ ꯏꯕꯨꯡꯉꯣ, ꯅꯪ ꯆꯔꯨ ꯍꯣꯟꯕꯗꯤ ꯌꯥꯔꯣꯏꯀꯣ꯫ ꯍꯣꯔꯦꯟ ꯍꯥꯒꯠꯆꯗꯅ ꯇꯨꯝꯕꯒ ꯌꯥꯔꯣꯏ꯫ ꯑꯁꯤꯗ ꯆꯔꯨ ꯈꯔ ꯂꯩꯔꯤꯁꯤꯗꯒꯤ ꯏꯆꯦ ꯈꯣꯝꯂꯒꯦ꯫ ꯏꯆꯦ, ꯑꯩꯁꯨ ꯈꯔ ꯄꯨꯔꯛꯀꯦ꯫ ꯌꯥꯔꯣꯏ, ꯂꯥꯛꯑꯣ ꯀꯥꯔꯁꯤ꯫ ꯏꯆꯦꯒꯤꯁꯤꯅ ꯀꯣꯟꯅꯔꯅꯤ꯫ ꯂꯧꯄꯨ ꯑꯗꯨꯅ, "ꯀꯅꯥ ꯀꯅꯥꯅꯣ ꯑꯩꯒꯤ ꯂꯧꯕꯨꯛꯇꯒꯤ ꯆꯔꯨ ꯍꯨꯔꯥꯜꯂꯤꯗꯣ?" ꯃꯥꯃ, ꯁꯟꯒꯤ ꯆꯔꯨ ꯈꯔ ꯂꯧꯕꯅꯤ꯫ ꯀꯔꯤꯒꯤ ꯃꯄꯨ ꯈꯪꯗꯅ ꯂꯧꯔꯤꯕ? ꯊꯅꯝꯃꯨ ꯆꯔꯨꯁꯤꯡꯗꯣ꯫ ꯃꯁꯤ ꯑꯩꯅ ꯂꯥꯞꯅ ꯎꯔꯝꯗ꯭ꯔꯕꯗꯤ ꯅꯣꯏ ꯅꯆꯤꯟ ꯅꯧꯄꯥꯅ ꯑꯩꯒꯤ ꯆꯔꯨꯁꯤꯡꯁꯦ ꯂꯣꯏꯅ ꯍꯨꯔꯥꯟꯗꯅ ꯂꯣꯏꯗꯧꯔꯤꯕꯅꯤ꯫ ꯀꯔꯤꯒꯤꯅꯣ ꯃꯥꯃꯅ ꯍꯨꯔꯥꯟꯕ ꯍꯨꯔꯥꯟꯕꯅ ꯁꯨꯝ ꯍꯥꯏꯔꯤꯗꯣ? ꯂꯧꯕꯨꯛꯇ ꯇꯥꯕ ꯆꯔꯨꯕꯨ ꯀꯅꯥꯅ ꯍꯨꯔꯥꯟꯅꯒꯦ? ꯏꯕꯨꯡꯉꯣ, ꯑꯍꯟꯗ ꯆꯤꯟ ꯈꯨꯝꯒꯅꯨ, ꯐꯠꯇꯦ꯫ ꯂꯧꯕꯨꯛꯇ ꯇꯥꯔꯤꯕ ꯆꯔꯨꯁꯦ ꯑꯩꯒꯤꯅꯤꯅꯦ꯫ ꯂꯧꯕꯨꯛꯁꯤꯁꯨ ꯑꯩꯒꯤ, ꯅꯣꯏ ꯅꯄꯥꯒꯤ ꯂꯧꯕꯨꯛ ꯅꯠꯇꯦꯅꯦ꯫ ꯁꯛꯇꯥ ꯑꯁꯤꯒ ꯊꯛꯁꯤ ꯈꯥꯁꯤ ꯌꯥꯎꯗꯕ ꯁꯥꯔꯗꯅ꯫ ꯀꯔꯤ ꯍꯥꯏꯕ? ꯅꯣꯏ ꯅꯄꯥ ꯀꯥꯏꯗꯦ? ꯑꯍꯜ ꯅꯪ ꯅꯨꯡꯁꯤꯅ꯫ ꯏꯕꯨꯡꯉꯣ, ꯏꯕꯨꯡꯉꯣ, ꯑꯗꯨ ꯇꯧꯒꯅꯨ, ꯇꯧꯍꯩꯗꯦ ꯑꯍꯟꯗ꯫ ꯏꯆꯦ, ꯑꯩꯉꯣꯟꯗ ꯐꯥꯒꯅꯨ꯫ ꯃꯁꯤꯒꯤ ꯑꯍꯜꯁꯦ ꯃꯀꯣꯛ ꯊꯨꯒꯥꯏꯒꯦ꯫ ꯏꯁ, ꯀꯌꯥꯗꯅꯣꯅꯦ ꯃꯁꯦ? ꯐꯨꯒꯦꯗ ꯃꯁꯤ꯫ ꯏꯕꯦꯝꯃ, ꯅꯅꯥꯎ ꯅꯨꯄꯥꯁꯦ ꯀꯟꯅ ꯀꯣꯜꯂꯣ꯫ ꯃꯃꯥꯏꯁꯤꯗ ꯈꯨꯄꯥꯛꯁꯤꯅ ꯈꯔ ꯊꯥꯍꯧꯒꯦ꯫ ꯈꯪꯕ꯭ꯔꯥ? ꯈꯪꯕ꯭ꯔꯥ ꯅꯪ? ꯏꯆꯦ, ꯊꯥꯗꯣꯛꯑꯣ! ꯏꯆꯦ, ꯊꯥꯗꯣꯛꯑꯣ! ꯏꯆꯦ, ꯑꯍꯜ ꯃꯀꯣꯛ ꯊꯨꯒꯥꯏꯒꯦ꯫ ꯑꯩ ꯐꯥꯒꯅꯨ꯫ ꯊꯥꯗꯣꯛꯑꯣ! ꯏꯆꯦꯒꯤ ꯏꯕꯨꯡꯉꯣ, ꯑꯍꯟꯒ ꯈꯠꯅꯕ ꯐꯠꯇꯦ꯫ ꯂꯥꯛꯑꯣ, ꯌꯨꯝꯗ ꯆꯪꯂꯁꯤꯅꯦ꯫ ꯐꯠꯇꯕ ꯑꯍꯜꯁꯤꯅ ꯑꯩꯉꯣꯟꯗ ꯐꯨꯔꯒ ꯏꯆꯦꯅ ꯀꯔꯤꯒꯤ ꯑꯩꯕꯨ ꯐꯥꯔꯒ ꯊꯝꯃꯤꯅꯣ? ꯏꯆꯦꯒꯤ ꯏꯕꯨꯡꯉꯣ, ꯑꯩꯈꯣꯏꯗꯤ ꯈꯨꯜ ꯑꯁꯤꯗ ꯌꯥꯝ ꯇꯣꯟꯅ ꯍꯤꯡꯖꯕꯅꯤꯅꯦ꯫ ꯀꯔꯤꯒꯨꯝꯕ ꯅꯪꯅ ꯑꯍꯜꯁꯤꯗ ꯈꯨꯠ ꯊꯥꯔꯨꯔꯕꯗꯤ ꯑꯩꯈꯣꯏ ꯈꯨꯜ ꯑꯁꯤꯗ ꯂꯩꯕ ꯌꯥꯔꯣꯏ ꯍꯥꯏꯅ ꯇꯥꯟꯊꯣꯔꯛꯀꯅꯤꯅꯦ꯫ ꯀꯔꯤꯒꯤ? ꯑꯩꯈꯣꯏꯅ ꯀꯅꯥꯗ ꯀꯔꯤ ꯂꯥꯜꯂꯨꯕꯒꯤ ꯑꯩꯈꯣꯏꯕꯨ ꯈꯨꯜ ꯑꯁꯤꯗꯒꯤ ꯇꯥꯟꯊꯣꯛꯇꯣꯏꯅꯣ, ꯏꯆꯦ? ꯑꯩꯈꯣꯏꯅ ꯂꯥꯏꯔꯕ, ꯃꯄꯥ ꯂꯩꯇꯕ ꯏꯃꯨꯡ ꯑꯣꯏꯔꯨꯕꯒꯤꯅꯤ꯫ ꯈꯪꯕ꯭ꯔꯥ? ꯈꯨꯄꯥꯛꯅ ꯈꯔꯗꯤ ꯊꯥꯍꯧꯔꯦꯗꯅ꯫ ꯃꯤ ꯎꯁꯤꯠꯇꯕ ꯁꯥꯔꯗꯅ ꯁꯟ ꯁꯦꯟꯕꯒꯤ ꯃꯆꯥ, ꯁꯟ ꯁꯦꯟꯕꯤ ꯍꯨꯔꯥꯟꯕꯤꯁꯤꯡꯁꯤꯗꯤ꯫ ꯊꯥꯔꯤꯛꯊꯥꯅ ꯃꯧꯄ꯭ꯋꯥ ꯅꯤꯄꯥꯕꯨ ꯊꯦꯝꯗꯨꯅ ꯌꯨꯝꯗ ꯄꯨꯁꯤꯜꯂꯝꯃꯤ꯫ ꯅꯨꯃꯤꯗꯥꯡꯗꯨꯃꯗꯤ ꯊꯥꯔꯤꯛꯊꯥ ꯃꯊ꯭ꯋꯥꯏ ꯌꯥꯝꯅ ꯅꯨꯡꯉꯥꯏꯇꯅ ꯃꯧꯄ꯭ꯋꯥ ꯅꯤꯄꯥꯕꯨ ꯁꯨꯝꯕꯤꯔꯒ ꯇꯨꯝꯍꯜꯂꯝꯃꯤ꯫ ꯅꯣꯡꯉꯥꯟꯕꯒ ꯉꯟꯅ ꯍꯧꯒꯠꯇꯨꯅ ꯏꯃꯨꯡ ꯋꯥꯏꯔꯝ ꯂꯣꯏꯁꯤꯜꯂꯒ ꯆꯥꯛ ꯍꯦꯟꯖꯥꯡꯁꯨ ꯂꯣꯏꯁꯤꯟꯗꯨꯅ ꯁꯟ ꯁꯦꯟꯕ ꯆꯠꯂꯝꯃꯤ꯫ ꯆꯌꯣꯜ ꯑꯃ ꯐꯥꯔꯛꯂꯦ, ꯁꯟ ꯑꯔꯥꯡꯕꯤꯗꯨ ꯃꯄꯨꯁꯨ ꯊꯤꯕ ꯂꯥꯛꯇꯦ꯫ ꯊꯥꯔꯤꯛ ꯊꯥꯅꯁꯨ ꯃꯄꯨ ꯀꯅꯥꯅꯣ ꯊꯤꯕ ꯐꯪꯗ꯭ꯔꯦ꯫ ꯃꯄꯨ ꯁꯥꯕ ꯃꯤ ꯍꯦꯛ ꯂꯥꯛꯑꯒꯅ ꯁꯟ ꯑꯔꯥꯡꯕꯤꯗꯨꯅ ꯋꯥꯏꯗꯧꯒꯤ ꯀꯣꯏꯇꯥꯟ ꯇꯥꯟꯅꯕꯅ ꯀꯅꯥ ꯑꯃꯠꯇ ꯁꯟ ꯑꯗꯨꯒꯤ ꯃꯅꯥꯛꯇ ꯆꯪꯕ ꯉꯝꯅꯗ꯭ꯔꯦ꯫ ꯑꯗꯨꯒ ꯈꯨꯜ ꯑꯗꯨꯒꯤ ꯃꯤꯑꯣꯏ ꯈꯔꯅꯗꯤ ꯊꯥꯔꯤꯛ ꯊꯥꯒꯤ ꯁꯟ ꯑꯔꯥꯡꯕꯤ ꯑꯗꯨ ꯌꯥꯝꯅ ꯀꯂꯛꯅꯔꯝꯃꯤ꯫ ꯑꯁꯨꯝꯅ ꯆꯌꯣꯜ ꯑꯅꯤꯒꯤ ꯃꯇꯨꯡꯗ, "ꯑꯔꯥꯡꯕꯤ, ꯁꯦ, ꯁꯤꯅ ꯅꯪꯒꯤ ꯆꯥꯛ ꯁꯔꯨꯛꯅꯤ, ꯁꯤ ꯆꯥꯔꯣ꯫ ꯑꯗꯨꯒ ꯏꯕꯥꯅꯤ ꯆꯠꯅꯕ ꯇꯧꯁꯤ꯫ ꯍꯣꯔꯦꯟ ꯑꯥꯗ ꯑꯃꯨꯛ ꯅꯕꯨꯛ ꯊꯟꯅ ꯊꯤꯔꯒ ꯆꯥꯖꯔꯣꯕ꯫" "ꯃꯣ!" ꯍꯔꯥꯎꯔꯤꯕ꯫ "ꯃꯁꯤꯒꯤ ꯁꯟꯁꯤꯕꯣ ꯃꯤꯔꯣꯜꯁꯨ ꯇꯥꯕꯒꯨꯝ ꯇꯧꯏ꯫ ꯁꯤꯡꯕꯅꯁꯨ ꯂꯣꯏꯔꯦ꯫ ꯃꯤꯒꯤ ꯁꯟ ꯑꯇꯩꯒ ꯃꯥꯟꯅꯗꯦ꯫ ꯑꯩꯗꯤ ꯃꯄꯨꯒ ꯂꯥꯛꯍꯟꯅꯤꯡꯗ꯭ꯔꯦ꯫ ꯑꯩꯈꯣꯏꯒꯤ ꯑꯣꯏꯅꯤꯡꯂꯦꯅꯦ꯫" "ꯏꯃꯥ, ꯃꯄꯨ ꯁꯣꯏꯗꯅ ꯂꯥꯛꯀꯅꯤꯗ꯫" "ꯏꯆꯦ, ꯑꯩ ꯉꯁꯤꯗꯤ ꯏꯆꯦꯒꯤ ꯁꯟ ꯁꯦꯟꯕ ꯂꯥꯛꯇꯣꯏꯅꯤ꯫" "ꯏꯕꯨꯡꯉꯣ, ꯅꯪ ꯂꯥꯛꯑꯕꯗꯤ ꯌꯨꯝꯗ ꯀꯅꯥ ꯂꯩꯍꯧꯅꯤ?" "ꯉꯁꯤꯗꯤ ꯏꯃꯥ ꯊꯕꯛ ꯆꯠꯂꯔꯣꯏ꯫ ꯑꯗꯨꯅ ꯅꯅꯥꯎ ꯅꯨꯄꯥꯁꯦ ꯉꯁꯤꯗꯤ ꯄꯨꯕꯤꯈ꯭ꯔꯣ꯫ ꯃꯥꯁꯨ ꯁꯟ ꯁꯦꯟꯕꯁꯦ ꯀꯃꯥꯏꯅ ꯇꯧꯏ ꯍꯥꯏꯕꯗꯣ ꯈꯪꯖꯁꯅꯤ꯫" "ꯂꯥꯛꯑꯣ ꯏꯆꯦ, ꯁꯟ ꯑꯔꯥꯡꯕꯤꯁꯦ ꯑꯩ ꯍꯣꯏꯔꯛꯂꯒꯦ꯫" "ꯑꯗꯨꯗꯤ ꯆꯠꯁꯤ ꯂꯥꯛꯑꯣ꯫ ꯂꯥꯛꯑꯣ ꯑꯔꯥꯡꯕꯤ, ꯑꯥꯗ ꯅꯁꯥꯅ ꯊꯤꯔꯒ ꯄꯨꯛ ꯊꯟꯅ ꯆꯥꯖꯔꯨ ꯂꯥꯛꯑꯣ꯫ ꯅꯪꯁꯨ ꯅꯄꯨꯅ ꯅꯨꯡꯁꯤꯕꯤꯗ꯭ꯔꯕ ꯀꯩꯅꯣ, ꯊꯤꯕꯒ ꯁꯨꯡꯂꯥꯛ ꯂꯥꯛꯈꯤꯗ꯭ꯔꯦ꯫" "ꯏꯆꯦ, ꯉꯍꯥꯟꯃꯨꯛ ꯑꯩꯉꯣꯟꯗ ꯐꯨꯕ ꯂꯄꯨꯗꯣ ꯂꯩꯔꯦ꯫" "ꯌꯦꯡꯉꯨꯅꯨ ꯏꯕꯨꯡꯉꯣ, ꯇꯨꯃꯤꯟꯅ ꯆꯠꯐꯝ ꯊꯣꯛꯄ ꯆꯠꯁꯤꯀꯣ꯫" "ꯏꯆꯦ, ꯑꯩꯅ ꯍꯌꯦꯡ ꯆꯥꯎꯔꯀꯥꯟꯗ ꯑꯁꯤꯒꯤ ꯑꯍꯜꯁꯦ ꯂꯃꯟ ꯈꯨꯝꯗꯣꯏꯅꯦ꯫" "ꯍꯣꯏ, ꯈꯨꯝꯃꯨ꯫ ꯑꯗꯨꯕꯨꯅꯦ, ꯐꯨꯅ ꯆꯩꯅꯔꯒ ꯂꯃꯟ ꯈꯨꯝꯕꯗꯤ ꯌꯥꯗꯦꯀꯣ꯫ ꯏꯆꯦꯅ ꯍꯥꯏꯕꯗꯣ, ꯑꯐꯕ ꯊꯕꯛꯅ ꯂꯃꯟ ꯈꯨꯝꯗꯧꯕ꯫" "ꯏꯆꯦꯅ ꯍꯥꯏꯗꯣ ꯑꯩ ꯚꯥꯞ ꯇꯥꯗꯦ꯫" "ꯇꯞꯅ ꯇꯞꯅ ꯇꯥꯔꯛꯈꯤꯅꯤꯗ꯫" "ꯅꯣꯏ ꯑꯅꯤ ꯉꯥꯏꯈꯣ꯫ ꯑꯩꯒꯤ ꯂꯧꯕꯨꯛꯇ ꯊꯝꯕ ꯆꯔꯨꯗꯨ ꯅꯣꯏ ꯑꯅꯤꯅ ꯑꯃꯨꯛ ꯍꯨꯔꯥꯟꯕ꯭ꯔꯥ?" "ꯃꯥꯃ, ꯑꯩꯈꯣꯏꯗꯤ ꯍꯨꯔꯥꯟꯗꯤꯌꯦ꯫" "ꯅꯆꯤꯟ ꯊꯤꯅꯨ꯫ ꯅꯣꯏ ꯑꯅꯤꯅ ꯍꯨꯔꯥꯟꯗꯅ ꯀꯅꯥꯅ ꯍꯨꯔꯥꯟꯗꯣꯏꯅꯣ? ꯃꯁꯤꯒꯤ ꯑꯉꯥꯡꯁꯤ ꯃꯃꯤꯠꯀ ꯈꯥꯅ ꯌꯦꯡꯂꯛꯏꯅꯦ꯫" "ꯃꯥꯃ, ꯑꯩꯈꯣꯏ ꯍꯨꯔꯥꯟꯗꯤꯌꯦ꯫ ꯏꯕꯨꯡꯉꯣ, ꯏꯆꯦꯗ ꯑꯃꯨꯛꯇ ꯌꯦꯡꯉꯛꯎꯁꯦ꯫ ꯑꯗꯨꯃꯥꯏꯅ ꯃꯤꯉꯣꯟꯗ ꯌꯦꯡꯕ ꯐꯠꯇꯦꯀꯣ꯫" "ꯅꯆꯤꯟ ꯊꯤꯅꯨꯅꯦꯍꯦ꯫ ꯅꯣꯏ ꯍꯥꯟꯅꯅꯁꯨ ꯑꯩꯒꯤ ꯂꯧꯕꯨꯛꯇꯒꯤ ꯆꯔꯨ ꯍꯨꯔꯥꯜꯂꯝꯗꯅ ꯑꯩꯅ ꯐꯥꯔꯒ ꯐꯨꯈ꯭ꯔꯕ ꯅꯠꯇ꯭ꯔꯣ? ꯑꯗꯨ ꯐꯥꯎꯕꯗ ꯑꯗꯨꯝ ꯍꯨꯔꯥꯜꯂꯤꯅꯤꯅꯦ꯫ ꯁꯟꯁꯤꯁꯨ ꯍꯨꯔꯥꯜꯂꯛꯄ ꯑꯣꯏꯔꯝꯅꯤꯅꯦ꯫" ꯃꯥꯃ, ꯑꯩꯈꯣꯏ ꯊꯦꯡꯂꯦ, ꯆꯠꯂꯒꯦ꯫" "ꯀꯔꯤ? ꯑꯩꯒꯤ ꯆꯔꯨ ꯍꯨꯔꯥꯜꯂꯒ ꯍꯦꯛꯇ ꯆꯠꯂꯒꯦꯗꯤ ꯀꯩꯅꯣ?" "ꯅꯣꯏ ꯆꯔꯨꯗꯣ ꯁꯅꯥ ꯊꯣꯛꯄ꯭ꯔꯣ? ꯑꯩꯈꯣꯏꯅ ꯀꯔꯤꯒꯤ ꯍꯨꯔꯥꯟꯗꯣꯏꯅꯣ? ꯅꯪꯅ ꯅꯁꯥꯒꯤ ꯆꯔꯨꯗꯣ ꯍꯨꯔꯥꯜꯂꯒ ꯑꯩꯈꯣꯏꯗ ꯇꯥꯏꯅꯕ ꯌꯥꯕ꯭ꯔꯣ?" "ꯃꯁꯤ ꯑꯉꯥꯡꯁꯤ ꯍꯧꯖꯤꯛ ꯐꯥꯎꯕ ꯃꯤ ꯌꯥꯝꯅ ꯎꯁꯤꯠꯇꯦꯅꯦ꯫ ꯅꯪ ꯅꯃꯥꯏꯗꯣ ꯊꯥꯖꯤꯜꯂꯛꯎꯔꯥ ꯍꯥ? ꯅꯄꯥꯁꯨ ꯍꯨꯔꯥꯟꯕꯤ ꯃꯆꯥꯅꯤꯅ ꯅꯣꯏꯁꯨ ꯍꯨꯔꯥꯜꯂꯤꯅꯦ꯫ ꯃꯤꯒꯤ ꯁꯟ ꯈꯔ ꯍꯨꯔꯥꯟ, ꯑꯩꯒꯤ ꯆꯔꯨ ꯈꯔ ꯍꯨꯔꯥꯟ꯫ ꯅꯃꯥꯁꯨ ꯃꯤꯒꯤ ꯌꯨꯝꯗ ꯊꯕꯛ ꯁꯨꯔꯒ ꯆꯦꯡ ꯌꯥꯝꯅ ꯍꯨꯔꯥꯜꯂꯦ ꯍꯥꯏꯅꯦ꯫" "ꯃꯥꯃ, ꯋꯥꯗꯣ ꯆꯨꯝ ꯆꯨꯝꯅ ꯉꯥꯡꯕꯤꯌꯨ꯫ ꯑꯍꯜ ꯑꯗꯨ ꯑꯣꯏꯔꯒ ꯅꯕꯨꯛ ꯑꯗꯨꯛ ꯐꯠꯇ꯭ꯔꯤꯗꯣ ꯀꯔꯤꯒꯤꯅꯣ? ꯑꯩꯒꯤ ꯏꯄꯥꯒ ꯏꯃꯥꯒ ꯍꯨꯔꯥꯟꯕꯅꯤꯗꯤ ꯃꯥꯃ ꯎꯍꯧꯕ꯭ꯔꯣ?" "ꯏꯆꯦ, ꯅꯨꯡꯅ ꯊꯣꯝꯃꯒꯦ꯫ ꯃꯁꯤꯒꯤ ꯁꯟ ꯍꯨꯔꯥꯟꯕꯤꯁꯦ ꯑꯩꯉꯣꯟꯗꯒ ꯋꯥ ꯀꯟꯅꯒ ꯉꯥꯡꯉꯤꯅꯦ꯫ ꯃꯁꯤ ꯈꯨꯄꯥꯛꯁꯤꯅ!" ꯈꯪꯍꯧꯗꯅ ꯁꯟ ꯑꯔꯥꯡꯕꯤꯗꯨꯅ ꯂꯧꯄꯨ ꯑꯗꯨ ꯋꯥꯏꯗꯨꯅ ꯀꯣꯠꯂꯒ ꯂꯪꯏ꯫ "ꯄꯥꯏꯔꯦ, ꯄꯥꯏꯔꯦ, ꯑꯁ, ꯇꯥꯔꯦ, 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 ꯈ꯭ꯋꯥꯡ, ꯈ꯭ꯋꯥꯡ, ꯑꯁ, ꯃꯁꯤꯒꯤ ꯁꯟꯁꯦ, ꯑꯁ, ꯑꯃꯨꯛ ꯆꯦꯟꯁꯤꯜꯂꯛꯑꯦꯅꯦ꯫ ꯍꯥꯏ ꯍꯨꯔꯥꯟꯕꯤ, ꯅꯪꯒꯤ ꯁꯟ ꯍꯨꯔꯥꯟꯕꯁꯦ ꯑꯃꯨꯛꯇ ꯈꯥꯝꯃꯨꯅꯦꯍꯦ꯫ ꯑꯌꯣ, ꯑꯌꯣ, ꯋꯥꯏꯔꯦ, ꯋꯥꯏꯔꯦ, ꯑꯁ, ꯑꯃꯨꯛꯀ ꯋꯥꯏꯔꯦ꯫ ꯑꯌꯣ, ꯑꯌꯣ!" ꯀꯂꯛ ꯄꯦꯜꯂꯤ꯫ "ꯑꯔꯥꯡꯕꯤ, ꯑꯔꯥꯡꯕꯤ, ꯏꯕꯨꯡꯉꯣ, ꯅꯪ ꯅꯣꯛꯇꯅ ꯂꯩꯔꯕꯣ? ꯁꯟꯁꯦ ꯆꯤꯡꯊꯣꯛꯁꯤ ꯂꯥꯛꯎꯅꯦ꯫" "ꯑꯩ ꯁꯤꯔꯦ꯫ ꯑꯩ ꯁꯤꯔꯦ꯫ ꯅꯣꯏ ꯑꯅꯤ, ꯅꯣꯏ ꯑꯅꯤ ꯂꯩꯀꯥꯏ ꯇꯥꯛꯀꯅꯤ꯫ ꯑꯩꯕꯨ ꯁꯟ ꯊꯥꯖꯤꯟꯗꯨꯅ ꯋꯥꯏꯍꯟꯕ꯫ ꯀꯅꯥ ꯀꯅꯥ ꯂꯩꯒꯦ? ꯑꯩꯕꯨ ꯌꯨꯝ ꯐꯥꯎꯕꯗ ꯊꯥꯡꯂꯒ ꯄꯨꯔꯨ ꯂꯥꯛꯑꯣ꯫ ꯑꯩ ꯏꯃꯥ!" "ꯃꯥꯃ, ꯍꯧꯒꯠꯄ ꯉꯝꯕ꯭ꯔꯥ ꯑꯃꯨꯛꯇ ꯌꯦꯡꯕꯤꯌꯣ꯫ ꯏꯕꯨꯡꯉꯣ, ꯃꯥꯃꯁꯦ ꯑꯃꯨꯛꯇ ꯆꯤꯡꯈꯠꯂꯨ ꯂꯥꯛꯑꯣ꯫" "ꯄꯥꯏꯔꯛꯀꯅꯨ, ꯍꯨꯔꯥꯟꯕꯤ꯫ ꯅꯣꯏ ꯑꯅꯤ, ꯑꯩꯅ ꯀꯩꯗꯧꯒꯦ ꯌꯦꯡꯉꯨ꯫" "ꯏꯕꯨꯡꯉꯣ, ꯂꯥꯛꯑꯣ, ꯊꯦꯡꯈ꯭ꯔꯦ꯫" ꯊꯔꯤꯛꯊ ꯁꯥꯎꯗꯨꯅ ꯃꯧꯄ꯭ꯋꯥ ꯅꯤꯄꯥꯒ ꯁꯟ ꯁꯦꯟꯕ ꯆꯠꯈ꯭ꯔꯦ꯫ ꯑꯍꯜ ꯑꯗꯨꯗꯤ ꯃꯤ ꯀꯧꯗꯨꯅ ꯌꯨꯝꯗ ꯍꯜꯂꯒ ꯈꯨꯜ ꯂꯩꯀꯥꯏꯗ ꯀꯩ ꯀꯩꯅꯣ ꯍꯥꯏꯖꯤꯟꯗꯨꯅ ꯇꯥꯛꯂꯝꯃꯤ꯫ ꯃꯆꯤꯜ ꯃꯧꯄ꯭ꯋꯥꯅ ꯁꯟ ꯁꯦꯜꯂꯨꯔꯒ ꯍꯜꯂꯛꯄꯗꯗꯤ ꯃꯃꯥꯗꯨ ꯀꯞꯇꯨꯅ ꯂꯩꯔꯝꯃꯤ꯫ "ꯏꯆꯦ, ꯑꯩꯈꯣꯏ ꯏꯃꯥꯁꯦ ꯀꯞꯄ ꯃꯥꯜꯂꯦ꯫" "ꯏꯃꯥꯕꯣ, ꯁꯦ, ꯁꯟꯁꯦ ꯄꯨꯟꯁꯤꯜꯂꯝꯃꯨ꯫ ꯑꯗꯨꯒ ꯍꯧꯖꯤꯛ ꯄꯨꯔꯛꯄ ꯆꯔꯨ ꯃꯄꯨꯟꯗꯨꯁꯨ ꯊꯝꯕꯤꯔꯝꯃꯨ꯫" "ꯏꯃꯥ, ꯀꯩꯗꯧꯔꯒꯦ ꯀꯞꯄꯤꯗꯨꯅ?" "ꯏꯕꯦꯝꯃ, ꯅꯣꯏꯕꯨ ꯉꯁꯥꯏ ꯑꯍꯜ ꯈꯦꯗꯥꯒ ꯈꯠꯅꯔꯨꯕ꯭ꯔꯣ?" "ꯈꯠꯅꯕꯗꯤ ꯅꯠꯇꯦ꯫ ꯃꯥꯃꯅ ꯏꯃꯥ ꯄꯥꯕ ꯄꯟꯗꯨꯅ ꯍꯨꯔꯥꯟꯕ ꯍꯥꯏꯗꯨꯅ ꯀꯩ ꯀꯩꯅꯣ ꯌꯥꯝꯅ ꯏꯕꯨꯡꯉꯣ ꯏꯕꯥꯅꯤꯗ ꯉꯥꯡꯉꯤ꯫ ꯃꯣꯏꯒꯤ ꯆꯔꯨꯁꯨ ꯑꯩꯈꯣꯏꯅ ꯍꯨꯔꯥꯟꯕꯅꯤ, ꯁꯟ ꯑꯔꯥꯡꯕꯤꯁꯤꯁꯨ ꯍꯨꯔꯥꯜꯂꯛꯄꯅꯤ ꯍꯥꯏꯅ ꯌꯥꯝ ꯊꯤꯅ ꯊꯤꯅ ꯆꯩ꯫ ꯑꯩꯒ ꯏꯕꯨꯡꯉꯣꯒꯗꯤ ꯀꯩꯝꯇ ꯍꯥꯏꯗꯦ ꯃꯉꯣꯟꯗ꯫" "ꯅꯪꯒ ꯏꯕꯨꯡꯉꯣꯒꯅ ꯁꯟ ꯊꯥꯖꯤꯟꯗꯨꯅ ꯋꯥꯍꯜꯂꯨꯔꯕ꯭ꯔꯣ?" "ꯏꯃꯥ, ꯃꯥꯃꯅ ꯑꯩꯈꯣꯏ ꯑꯅꯤꯗ ꯐꯨꯒꯦ ꯇꯧꯕꯗꯨꯗ ꯈꯪꯍꯧꯗꯅ ꯑꯩꯈꯣꯏꯒꯤ ꯁꯟ ꯑꯔꯥꯡꯕꯤꯁꯤꯅ ꯃꯥꯃꯗ ꯋꯥꯏꯈꯤꯕꯅꯤ꯫" "ꯅꯣꯏ ꯑꯅꯤꯅ ꯁꯟ ꯊꯥꯖꯤꯟꯗꯨꯅ ꯋꯥꯍꯦꯜꯂꯦꯅ ꯈꯨꯟꯗ ꯇꯥꯛꯂꯝꯃꯤꯅꯦ꯫ ꯑꯗꯨꯅ ꯍꯌꯦꯡꯁꯦ ꯑꯩꯈꯣꯏ ꯏꯃꯥ ꯏꯆꯥ ꯄꯨꯟꯅ ꯈꯨꯟꯒꯤ ꯁꯪꯂꯦꯟꯗ ꯀꯧꯈꯠꯂꯦꯅꯦ꯫ ꯑꯍꯜ ꯈꯦꯗꯥꯗꯨꯁꯨ ꯌꯥꯝ ꯊꯤꯅ ꯁꯣꯛꯇꯨꯅ ꯑꯔꯨꯕ ꯐꯤꯕꯝ ꯑꯃꯗ ꯂꯥꯏꯀꯠꯅꯔꯤ ꯍꯥꯏ꯫ ꯃꯗꯨ ꯂꯥꯌꯦꯡꯕꯒꯤꯁꯨ ꯑꯆꯪꯕ ꯁꯦꯟ ꯈꯨꯗꯤꯡꯃꯛ ꯑꯩꯈꯣꯏꯅ ꯄꯤꯒꯗꯕꯅꯤ ꯍꯥꯏꯔꯤꯅꯦ ꯏꯕꯦꯝꯃ꯫" "ꯏꯃꯥꯅ ꯍꯥꯏꯔꯤꯕꯗꯨꯕꯨ ꯑꯁꯦꯡꯕꯔꯣ ꯏꯃꯥ? ꯑꯗꯨꯗꯤ ꯑꯩꯈꯣꯏꯗꯤ ꯀꯥꯏꯗꯒꯤ ꯁꯦꯟꯅ ꯄꯤꯒꯅꯤ?" "ꯏꯆꯦ, ꯅꯪꯁꯨ ꯀꯞꯄꯕꯣ? ꯏꯃꯥ, ꯅꯪꯅ ꯏꯆꯦꯁꯦ ꯀꯔꯤꯒꯤ ꯑꯃꯨꯛ ꯀꯞꯍꯜꯂꯤꯅꯣ? ꯏꯆꯦ, ꯏꯆꯦ, ꯀꯞꯀꯅꯨꯋꯣ꯫ ꯏꯃꯥ, ꯀꯩꯗꯧꯔꯒꯦ ꯅꯣꯏ ꯑꯅꯤꯅ ꯀꯞꯄꯤꯗꯣ?" "ꯀꯩꯁꯨ ꯇꯧꯗꯦꯗ꯫ ꯅꯄꯥꯗꯣ ꯉꯁꯤꯗꯤ ꯌꯥꯝꯅ ꯅꯤꯡꯁꯤꯡꯂꯛꯏ꯫ ꯑꯗꯨꯒꯤ ꯁꯨꯝ ꯀꯞꯄꯅꯤꯗ꯫" "ꯏꯃꯥ, ꯑꯩꯁꯨ ꯀꯞꯅꯤꯡꯉꯦ꯫ ꯄꯥꯕꯗꯣ ꯂꯩꯔꯝꯃꯗꯤ ꯌꯥꯝꯅ ꯅꯨꯡꯉꯥꯏꯅꯤꯀꯣ ꯏꯃꯥ꯫" "ꯀꯅꯥ ꯀꯅꯥꯅꯣ ꯊꯣꯡꯒꯥꯟꯗ ꯑꯍꯜ ꯑꯅꯤ ꯆꯪꯉꯛꯏꯕꯁꯤꯅ? ꯏꯕꯦꯝꯃ, ꯏꯕꯨꯡꯉꯣꯁꯦ ꯄꯨꯁꯤꯜꯂꯒ ꯏꯃꯨꯡꯗ ꯆꯪꯉꯨ꯫ ꯏꯃꯥꯒ ꯋꯥꯔꯤ ꯁꯥꯟꯅꯒꯦ꯫" "ꯑꯥꯗ ꯄꯨꯜꯂꯒ ꯂꯩꯔꯦꯅꯦ ꯑꯩꯈꯣꯏ ꯃꯄꯨꯒꯤ ꯁꯟ ꯑꯔꯥꯡꯕꯤꯗꯤ꯫" ꯑꯍꯜ ꯑꯃꯅ ꯑꯃꯨꯛ, "ꯍꯣꯏꯅꯦ, ꯑꯩꯈꯣꯏꯅ ꯃꯥꯏꯀꯩ ꯑꯃꯗ ꯉꯍꯥꯟꯈꯩ ꯀꯣꯏꯆꯠ ꯆꯠꯇꯅ ꯋꯥꯅ ꯊꯤꯔꯨꯔꯤꯕꯅꯤꯅꯦ꯫ ꯑꯗꯨꯒ ꯃꯥꯅ ꯁꯣꯝꯗ ꯂꯩꯔꯝꯃꯦꯅꯦ꯫ ꯃꯁꯤꯒꯤ ꯁꯟ ꯑꯔꯥꯡꯕꯤꯁꯤꯕꯨ ꯃꯣꯏꯅ ꯐꯥꯔꯒ ꯊꯝꯂꯤꯁꯤꯕꯨ ꯀꯩꯝ ꯇꯧꯗꯕ ꯖꯥꯠꯂꯅꯦ?" "ꯍꯣꯏꯅꯦ, ꯃꯉꯥꯎ ꯊꯤꯈ꯭ꯔꯕ, ꯂꯥꯛꯅ ꯐꯥꯅ ꯉꯝꯗꯗꯅ ꯃꯤꯔꯣꯜ ꯇꯥꯕ ꯁꯟ ꯑꯔꯥꯡꯕꯤ ꯍꯥꯏꯅ ꯃꯃꯤꯡ ꯆꯠꯂꯤꯕ ꯁꯟ ꯂꯥꯕꯅꯤꯅꯦ꯫ ꯁꯟ ꯑꯁꯤꯅ ꯌꯥꯔꯤꯁꯦ ꯑꯩꯈꯣꯏ ꯃꯄꯨꯒꯤ ꯃꯆꯥꯅꯨꯄꯥ ꯑꯇꯣꯝꯕ ꯂꯨꯋꯥꯡ ꯈꯛꯇꯅꯤ꯫ ꯑꯇꯩꯅꯒꯗꯤ ꯁꯦꯟꯅꯕ ꯉꯝꯄꯣꯟꯇꯦ꯫" ꯑꯃꯅ ꯑꯃꯨꯛ, "ꯑꯗꯨꯗꯤ ꯁꯟ ꯑꯁꯤꯒꯤ ꯂꯩꯐꯝ ꯈꯪꯂꯕꯅꯤꯅ ꯑꯩꯈꯣꯏ ꯑꯅꯤꯕꯨ ꯀꯩꯗꯧꯁꯤꯒꯦ? ꯑꯗꯨꯝ ꯄꯨꯈ꯭ꯔꯁꯤ ꯍꯥꯏꯕ꯭ꯔꯣ?" "ꯑꯩꯈꯣꯏ ꯑꯅꯤꯅ ꯄꯨꯕꯕꯨ ꯌꯥꯒꯗ꯭ꯔꯅꯦ?" "ꯑꯩꯈꯣꯏ ꯑꯅꯤꯅꯗꯤ ꯁꯦꯟꯅꯕꯅꯤꯅ ꯌꯥꯐꯝꯗꯤ ꯊꯣꯛꯏ꯫ ꯑꯗꯣ ꯁꯟ ꯑꯁꯤꯕꯨ ꯐꯥꯔꯒ ꯊꯝꯕꯤꯔꯝꯂꯤꯕ ꯌꯨꯝꯁꯤꯒꯤ ꯃꯤꯁꯤꯡꯒ ꯋꯥꯔꯤ ꯍꯥꯟꯅ ꯑꯃꯨꯛꯇ ꯁꯥꯟꯅꯈꯤꯁꯤ꯫ ꯂꯥꯛꯑꯣ, ꯌꯨꯝꯗ ꯍꯦꯛꯇ ꯆꯪꯂꯁꯤ꯫ ꯊꯔꯤꯛꯊꯥ, ꯏꯕꯨꯡꯉꯣꯁꯦ ꯄꯨꯔꯒ ꯏꯃꯨꯡꯗ ꯆꯪꯉꯣꯅꯦ ꯅꯪꯕꯣ꯫ ꯏꯃꯥ, ꯂꯥꯛꯏꯕ ꯑꯍꯜ ꯑꯅꯤꯁꯦ ꯑꯩꯈꯣꯏ ꯈꯨꯜꯒꯤ ꯑꯍꯜꯁꯤꯡ ꯅꯠꯇꯦ꯫ ꯁꯟ ꯑꯁꯤꯕꯨ ꯊꯤꯕ ꯂꯥꯛꯄ ꯃꯤ ꯃꯥꯜꯂꯤ꯫ ꯑꯗꯨꯅ ꯑꯩꯒ ꯋꯥꯔꯤ ꯁꯥꯒꯦ, ꯏꯃꯥ꯫ ꯃꯣꯏ ꯃꯃꯥ ꯃꯆꯥꯁꯤꯕꯨ ꯀꯞꯂꯤꯕ꯭ꯔꯥ? ꯃꯣꯏ ꯌꯨꯝꯁꯤꯕꯨ ꯏꯍꯣ ꯏꯍꯣ ꯍꯣꯔꯗꯅ꯫ ꯀꯥ ꯑꯁꯤꯅ ꯂꯣꯏ ꯃꯜꯂꯗꯅ ꯐꯤꯕꯝ ꯑꯣꯟꯊꯣꯛꯅ ꯁꯣꯛꯈ꯭ꯔꯦꯗ꯫ ꯀꯩꯅꯣꯃꯇ, ꯑꯩꯈꯣꯏ ꯑꯅꯤꯁꯦ ꯑꯔꯥꯞꯄ ꯈꯨꯟꯗꯒꯤ ꯂꯥꯛꯄꯅꯤ꯫ ꯀꯔꯤ ꯑꯣꯏꯔꯕꯅꯣ ꯈꯨꯔꯥ? ꯁꯣꯝꯗ ꯃꯥꯡꯒꯣꯜꯗ ꯀꯥꯈꯠꯄꯤꯌꯨ ꯈꯨꯔꯥ꯫ ꯏꯕꯨꯡꯉꯣ, ꯑꯍꯟꯒꯤ ꯐꯝꯅꯕ ꯐꯥꯟ ꯑꯅꯤꯗ ꯄꯨꯊꯣꯔꯛꯑꯣ꯫ ꯑꯩꯈꯣꯏꯒꯤ ꯁꯟ ꯑꯔꯥꯡꯕꯤ ꯑꯃ ꯁꯪꯒꯣꯜꯗꯒꯤ ꯅꯥꯟꯊꯣꯛꯇꯨꯅ ꯆꯦꯟꯈꯤꯕꯗꯒꯤ ꯊꯤꯕ ꯈꯪꯗꯅ ꯂꯩꯔꯛꯄꯁꯦ ꯀꯨꯏꯔꯕ꯫ ꯑꯗꯨꯗ ꯑꯩꯈꯣꯏ ꯑꯅꯤꯅ ꯁꯨꯝ ꯊꯤꯖꯔꯛꯄꯗ ꯁꯟ ꯑꯔꯥꯡꯕꯤꯁꯦ ꯁꯣꯝꯗ ꯎꯏꯌꯦꯅ ꯃꯤꯅ ꯁꯨꯝ ꯍꯥꯏꯅꯔꯛꯄꯗꯒꯤ ꯊꯤꯖꯔꯛꯄꯅꯤ꯫ ꯑꯗꯨꯗ ꯏꯕꯦꯝꯃ ꯁꯟ ꯁꯦꯟꯕꯤ ꯑꯃꯒꯤ ꯌꯨꯝꯗ ꯂꯩ ꯍꯥꯏꯕ ꯇꯥꯕꯗꯒꯤ ꯌꯨꯝ ꯑꯁꯤ ꯊꯤꯗꯨꯅ ꯂꯥꯛꯆꯕꯅꯤ꯫ ꯑꯥꯗ ꯅꯣꯏꯒꯤ ꯍꯩꯅꯧ ꯃꯈꯣꯡꯗ ꯄꯨꯜꯂꯤꯕ ꯁꯟ ꯑꯔꯥꯡꯕꯤꯁꯦ ꯑꯁꯤꯅꯤ ꯑꯩꯈꯣꯏꯅ ꯊꯤꯖꯔꯛꯂꯤꯕꯁꯦ꯫ ꯑꯍꯜꯅ ꯍꯥꯏꯕꯤꯔꯤꯕꯗꯨꯃꯗꯤ ꯆꯨꯝꯃꯤ꯫ ꯏꯆꯥ ꯅꯨꯄꯤꯒꯤ ꯃꯇꯨꯡꯗ ꯏꯟꯅꯗꯨꯅ ꯂꯥꯛꯄꯗꯒꯤ ꯑꯩꯈꯣꯏꯅ ꯁꯦꯟꯅꯗꯨꯅ ꯊꯝꯕꯅꯤ꯫ ꯃꯄꯨ ꯀꯅꯥꯒꯤꯅꯣ ꯍꯥꯏꯅꯁꯨ ꯍꯪꯕ ꯌꯥꯕ, ꯊꯤꯕ ꯌꯥꯕ ꯊꯤꯖꯔꯝꯂꯕꯅꯤ꯫ ꯑꯗꯨꯕꯨ ꯃꯄꯨ ꯊꯤꯕ ꯐꯪꯗꯕꯗꯒꯤ ꯌꯨꯝꯁꯤꯗ ꯑꯗꯨꯝ ꯊꯝꯖꯔꯦ꯫ ꯍꯣꯏ, ꯃꯄꯨ ꯁꯥꯕ ꯃꯤ ꯈꯔꯗꯤ ꯂꯥꯛꯂꯝꯃꯤ꯫ ꯑꯗꯨꯕꯨ ꯁꯟ ꯑꯁꯤꯒꯤ ꯃꯅꯥꯛꯇ ꯍꯦꯛ ꯆꯪꯂꯨꯕꯗ ꯋꯥꯏꯗꯨꯅ ꯇꯥꯟꯅꯕꯗꯒꯤ ꯂꯣꯏꯅ ꯆꯦꯟꯈ꯭ꯔꯦ꯫ ꯁꯣꯝ ꯑꯍꯜ ꯑꯅꯤꯁꯨ ꯃꯄꯨ ꯑꯁꯦꯡꯕ ꯑꯣꯏꯕꯤꯔꯕꯗꯤ ꯁꯟ ꯑꯁꯦ ꯄꯨꯕꯤꯈꯣ꯫ ꯀꯔꯤꯒꯨꯝꯕ ꯁꯟ ꯑꯁꯤꯅ ꯌꯥꯗ꯭ꯔꯕꯗꯤ ꯑꯍꯜ ꯑꯅꯤꯁꯨ ꯁꯥꯁꯤꯟꯅꯕ ꯃꯄꯨꯅꯤ ꯍꯥꯏꯅ ꯑꯩꯈꯣꯏꯅ ꯂꯧꯖꯒꯅꯤꯀꯣ꯫ ꯌꯥꯝꯅ ꯆꯨꯝꯃꯤ ꯏꯕꯦꯝꯃꯅ ꯍꯥꯏꯕꯤꯔꯤꯕꯗꯣ꯫ ꯏꯆꯝ ꯆꯝꯕ ꯁꯟ ꯅꯠꯇꯦ, ꯃꯤꯔꯣꯜ ꯇꯥꯕ ꯁꯤꯡꯈ꯭ꯔꯕ ꯁꯟ꯫ ꯑꯩꯈꯣꯏ ꯑꯅꯤꯅ ꯍꯦꯛꯇ ꯆꯪꯂꯒ ꯄꯨꯕ ꯌꯥꯒꯗꯕ ꯁꯟ ꯑꯔꯥꯡꯕꯤ ꯅꯠꯇꯦ꯫ ꯃꯥꯕꯨ ꯄꯨꯕ ꯉꯝꯒꯗꯕ ꯃꯤꯗꯤ ꯁꯟ ꯑꯁꯤꯒ ꯄꯤꯁꯛ ꯄꯤꯛꯂꯤꯉꯩꯗꯒꯤ ꯆꯦꯟ ꯆꯣꯡꯗꯨꯅ ꯁꯥꯟꯅꯖꯔꯛꯂꯕ ꯂꯨꯋꯥꯡ ꯅꯠꯇꯅ ꯀꯅꯥꯃꯠꯇ ꯂꯩꯇꯦ꯫ ꯑꯩꯈꯣꯏ ꯑꯅꯤꯒꯤꯕꯨ ꯁꯟ ꯑꯁꯦ ꯁꯣꯏꯗ ꯉꯥꯝꯗꯅ ꯃꯐꯝ ꯑꯁꯤꯗ ꯂꯩꯔꯦ ꯍꯥꯏꯕꯗꯨꯃꯇꯪ ꯈꯪꯂꯒ ꯂꯣꯏꯔꯦ꯫ ꯑꯗꯨꯒ ꯍꯌꯦꯡ ꯑꯩꯈꯣꯏꯒꯤ ꯃꯄꯨꯒꯤ ꯃꯆꯥꯅꯨꯄꯥ ꯑꯇꯣꯝꯕ ꯂꯨꯋꯥꯡ ꯄꯨꯔꯒ ꯂꯥꯛꯃꯤꯟꯅꯔꯒ ꯁꯟ ꯑꯁꯦ ꯂꯧꯖꯒꯦꯀꯣ꯫ ꯍꯣꯏ, ꯍꯣꯏ, ꯁꯣꯝꯒꯤ ꯑꯁꯦꯡꯕ ꯁꯟꯕꯨ ꯑꯣꯏꯔꯕꯗꯤ ꯍꯦꯛꯇ ꯄꯨꯕꯤꯈꯣꯗ꯫" "ꯑꯗꯣ ꯏꯕꯦꯝꯃ, ꯑꯩꯈꯣꯏ ꯑꯅꯤꯅ ꯈ꯭ꯋꯥꯏꯗꯒꯤ ꯉꯛꯂꯤꯕꯗꯤ ꯂꯨꯋꯥꯡ ꯅꯠꯇꯅ ꯃꯤꯑꯣꯏ ꯀꯅꯥ ꯑꯃꯠꯇꯅ ꯃꯅꯥꯛꯇ ꯆꯪꯕ ꯁꯣꯛꯄ ꯌꯥꯗꯕ ꯁꯟ ꯑꯁꯦ ꯅꯣꯏꯅ ꯃꯇꯧ ꯀꯔꯝꯅ ꯐꯥꯗꯅ ꯄꯨꯟꯗꯅ ꯊꯝꯕꯤꯔꯝꯂꯤꯕꯅꯣ? ꯁꯤꯃꯗꯤ ꯑꯩꯈꯣꯏ ꯑꯅꯤꯁꯤ ꯉꯛꯏꯀꯣ꯫" "ꯑꯗꯨꯃꯗꯤ ꯈꯪꯖꯗ꯭ꯔꯦ ꯈꯨꯔꯥ꯫ ꯑꯗꯨꯕꯨ ꯑꯩꯒꯤ ꯏꯆꯥꯅꯨꯄꯤꯒꯤ ꯊꯋꯥꯏꯕꯨꯁꯨ ꯑꯔꯥꯡꯕꯤꯁꯤꯅ ꯀꯟꯕꯤꯔꯛꯄꯅꯤ꯫ ꯏꯆꯥꯅꯨꯄꯤꯅ ꯍꯥꯏꯔꯤꯈꯩꯁꯨ ꯏꯜꯂꯤ, ꯌꯥꯝꯅꯁꯨ ꯅꯨꯡꯁꯤ꯫ ꯑꯗꯨꯕꯨꯅꯦ ꯈꯨꯔꯥ, ꯉꯁꯤꯗꯤ ꯑꯔꯥꯡꯕꯤꯁꯤꯅ ꯃꯤ ꯋꯥꯏꯔꯨꯗꯅ ꯑꯩꯈꯣꯏ ꯏꯃꯥ ꯏꯆꯥ ꯍꯌꯦꯡ ꯈꯨꯜ ꯀꯥꯗꯧꯔꯤ꯫ ꯈꯨꯜ ꯑꯁꯤꯗ ꯂꯩꯕ ꯌꯥꯔꯣꯏ ꯍꯥꯏꯅꯁꯨ ꯇꯥꯟꯊꯣꯔꯛꯄ ꯌꯥꯔꯤ꯫ ꯃꯤꯅ ꯁꯟ ꯑꯁꯦ ꯏꯆꯥꯅꯨꯄꯤꯅ ꯍꯨꯔꯥꯜꯂꯒ ꯄꯨꯔꯛꯄꯅꯤ ꯍꯥꯏꯅꯁꯨ ꯁꯟꯗꯣꯛꯄꯤꯔꯤꯕꯅꯤ꯫" "ꯀꯔꯤꯅꯣꯅꯦ ꯍꯥꯏꯔꯤꯁꯤꯕꯣ? ꯑꯔꯥꯡꯕꯤꯁꯤꯅ ꯋꯥꯏꯔꯕꯗꯤ ꯃꯤ ꯑꯗꯣ ꯀꯌꯥ ꯑꯐꯕ ꯃꯤꯗꯤ ꯑꯣꯏꯔꯝꯂꯣꯏ꯫ ꯁꯟ ꯑꯔꯥꯡꯕꯤꯁꯦ ꯏꯆꯝ ꯆꯝꯕ ꯁꯟ ꯅꯠꯇꯦ꯫ ꯂꯨꯋꯥꯡꯅ ꯄꯤꯁꯛ ꯄꯤꯛꯂꯤꯉꯩ ꯃꯇꯝꯗ ꯌꯥꯝ ꯀꯟꯅ ꯁꯤꯕ ꯌꯥꯅ ꯅꯥꯗꯨꯅ ꯂꯩꯕꯗꯒꯤ ꯑꯩꯈꯣꯏ ꯃꯄꯨꯅ ꯂꯥꯏꯐꯝ ꯈꯨꯗꯤꯡ ꯆꯠꯇꯨꯅ ꯈꯣꯏꯔꯝꯕ ꯆꯠꯄ ꯃꯇꯝꯗ ꯂꯥꯏꯐꯝ ꯑꯃꯗ ꯐꯪꯖꯈꯤꯕ ꯂꯥꯏꯅ ꯂꯨꯋꯥꯡꯒꯤꯗꯃꯛ ꯄꯤꯕꯤꯕ ꯁꯟ ꯑꯔꯥꯡꯕꯤꯅꯤꯅꯦ꯫ ꯑꯔꯥꯡꯕꯤꯁꯦ ꯍꯦꯛ ꯐꯪꯕ ꯅꯨꯃꯤꯠꯇꯨꯗꯒꯤ ꯑꯩꯈꯣꯏꯒꯤ ꯂꯨꯋꯥꯡꯅ ꯑꯗꯨꯛ ꯀꯟꯅ ꯅꯥꯗꯨꯅ ꯂꯩꯔꯝꯕꯗꯣ ꯈꯨꯗꯛꯇ ꯐꯈ꯭ꯔꯤꯕꯅꯤꯅꯦ꯫ ꯑꯗꯨꯒ ꯑꯔꯥꯡꯕꯤꯁꯤꯅ ꯌꯨꯝ ꯊꯥꯗꯣꯛꯂꯒ ꯆꯦꯟꯈꯤꯕꯒꯤ ꯃꯔꯝꯁꯤꯅ ꯂꯨꯋꯥꯡꯅ ꯃꯄꯥꯟ ꯂꯩꯕꯥꯛꯇ ꯊꯕꯛ ꯑꯃꯒꯤ ꯆꯠꯇꯕ ꯌꯥꯗꯗꯅ ꯆꯠꯈꯤꯕꯗꯒꯤ ꯁꯟ ꯑꯔꯥꯡꯕꯤꯁꯤꯅ ꯁꯥꯎꯗꯅ ꯁꯪꯒꯣꯜ ꯊꯨꯗꯦꯛꯇꯨꯅ ꯆꯦꯟꯈ꯭ꯔꯤꯕꯅꯤꯅꯦ꯫ ꯏꯆꯝ ꯆꯝꯕ ꯁꯟ ꯅꯠꯇꯦꯀꯣ꯫" ꯑꯍꯜ ꯑꯃꯅ, "ꯋꯥꯏꯕꯒꯤ ꯃꯔꯝꯗꯣ ꯌꯥꯔꯒꯗꯤ ꯑꯩꯈꯣꯏ ꯑꯅꯤꯗ ꯑꯃꯨꯛꯇ ꯂꯤꯕꯤꯌꯨ꯫ ꯑꯩꯈꯣꯏ ꯑꯅꯤꯅ ꯃꯄꯨꯗ ꯇꯝꯖꯔꯨꯒꯦ꯫" ꯃꯃꯥꯒ ꯊꯔꯤꯛꯊꯥꯒꯅ ꯑꯍꯜ ꯑꯅꯤꯗꯨꯗ ꯋꯥꯔꯤ ꯄꯨꯝꯕ ꯍꯧꯕꯗꯒꯤꯅ ꯂꯣꯏꯕ ꯐꯥꯎꯕ ꯇꯝꯂꯝꯃꯤ꯫ ꯑꯗꯨꯒ ꯑꯍꯜ ꯑꯅꯤꯗꯨꯅ ꯑꯃꯨꯛꯀ ꯃꯤꯉꯣꯟꯗꯒꯤ ꯊꯔꯤꯛꯊꯥꯒꯤ ꯏꯃꯨꯡꯒꯤ ꯋꯥꯔꯤ ꯄꯨꯝꯕ ꯂꯣꯏꯅ ꯈꯪꯂꯝꯃꯤ꯫ ꯑꯁꯨꯝꯅ ꯅꯨꯃꯤꯠꯁꯤꯃ ꯍꯧꯈ꯭ꯔꯦ꯫ ꯊꯔꯤꯛꯊꯥ ꯃꯃꯥ ꯃꯆꯥꯗꯨ ꯈꯨꯜꯒꯤ ꯁꯪꯂꯦꯟꯗ ꯀꯧꯈꯠꯇꯨꯅ ꯈꯨꯜ ꯄꯨꯕ ꯑꯍꯜꯁꯤꯡ ꯑꯃꯗꯤ ꯈꯨꯜ ꯂꯩꯀꯥꯏ ꯑꯗꯨꯒꯤ ꯃꯤꯌꯥꯝ ꯃꯃꯥꯡꯗ ꯉꯔꯥꯡꯒꯤ ꯊꯧꯗꯣꯛꯇꯨꯒꯤ ꯃꯇꯥꯡꯗ ꯋꯥꯌꯦꯟꯕ ꯍꯧꯔꯝꯃꯤ꯫ ꯑꯗꯨꯕꯨ ꯈꯨꯜꯗꯨꯒꯤ ꯑꯍꯜꯁꯤꯡ ꯑꯃꯗꯤ ꯃꯤ ꯑꯅꯝꯕꯅꯗꯤ ꯂꯧꯄꯨ ꯐꯠꯇꯕꯗꯨꯒꯤ ꯃꯤꯆꯪꯗ ꯂꯣꯏꯅ ꯆꯪꯂꯝꯃꯤ꯫ ꯈꯨꯜꯒꯤ ꯑꯍꯟꯅ, "ꯅꯣꯏꯅ ꯃꯤꯒꯤ ꯆꯔꯨꯁꯨ ꯍꯨꯔꯥꯟꯕꯤꯕ, ꯍꯥꯏꯔꯒ ꯂꯧꯕ ꯌꯥꯗ꯭ꯔꯥ ꯍꯥꯏꯅ ꯑꯍꯜ ꯈꯦꯗꯥꯅ ꯏꯆꯝ ꯆꯝꯅ ꯍꯥꯏꯔꯨꯕꯒꯤꯁꯨ ꯅꯆꯤꯜ ꯅꯧꯄꯥ ꯆꯪꯗꯅ ꯁꯣꯟꯈ꯭ꯔꯕ ꯑꯍꯜ ꯑꯣꯏꯔꯕ ꯈꯦꯗꯥ ꯑꯁꯤꯗ ꯑꯣꯟꯁꯤꯟꯗꯨꯅ ꯑꯃꯨꯛ ꯐꯨꯕꯤꯕ꯫ ꯀꯔꯤꯅꯣ ꯅꯣꯏ ꯅꯆꯤꯜ ꯅꯅꯥꯎꯅ ꯈꯜꯂꯤꯁꯦ? ꯑꯩꯈꯣꯏꯅꯗꯤ ꯃꯄꯥ ꯂꯩꯖꯗ꯭ꯔꯕꯅꯤ, ꯋꯥꯖꯔꯕ, ꯆꯔꯥ ꯐꯥꯎꯕ ꯍꯦꯜꯂꯤꯕ ꯏꯃꯨꯡꯅꯤ ꯀꯥꯏꯅ ꯈꯟꯗꯨꯅ ꯅꯨꯡꯁꯤꯔꯨꯕ꯫ ꯑꯗꯨꯒꯗꯤ ꯅꯣꯏꯗꯤ ꯃꯤꯒꯤ ꯁꯟ ꯍꯨꯔꯥꯟꯕ, ꯆꯔꯨ ꯍꯨꯔꯥꯟꯕ꯫ ꯁꯤꯗꯩ ꯍꯦꯟꯗꯣꯛꯇꯅ ꯅꯃꯥ ꯑꯁꯤꯅ ꯃꯤꯒꯤ ꯌꯨꯝꯗ ꯊꯕꯛ ꯁꯨꯕ ꯁꯥꯔꯒ ꯆꯦꯡ ꯍꯋꯥꯏ ꯐꯥꯎꯕ ꯍꯨꯔꯥꯟꯕ꯫ ꯅꯠꯇꯦ, ꯅꯣꯏꯅ ꯈꯜꯂꯤꯁꯤꯕꯨ ꯀꯔꯤꯅꯣ? ꯈꯨꯜ ꯑꯃ ꯄꯥꯜꯂꯤ, ꯑꯩꯈꯣꯏ ꯑꯃ ꯂꯩꯔꯤ ꯀꯥꯏꯁꯦ ꯅꯣꯏ ꯀꯥꯎꯔꯕꯣ? ꯑꯍꯜ ꯑꯃꯅ ꯑꯃꯨꯛ, ꯅꯣꯏꯅ ꯍꯨꯔꯥꯟꯕ, ꯐꯠꯇꯕ ꯊꯕꯛ ꯇꯧꯔꯨꯕ ꯃꯌꯥꯝ ꯑꯗꯨꯅ ꯉꯁꯤꯗꯤ ꯅꯣꯏ ꯈꯨꯜ ꯑꯁꯤꯗ ꯂꯩꯕ ꯌꯥꯔꯔꯣꯏꯅꯦ꯫ ꯑꯗꯨꯒ ꯑꯍꯜ ꯈꯦꯗꯥꯗ ꯅꯣꯏ ꯅꯆꯤꯟ ꯅꯅꯥꯎꯅ ꯐꯨꯕꯤꯕ, ꯁꯟ ꯊꯥꯖꯤꯜꯂꯒ ꯋꯥꯏꯊꯠꯍꯟꯕꯗꯨꯅ ꯍꯧꯖꯤꯛꯇꯤ ꯑꯍꯜ ꯈꯦꯗꯥꯗꯣ ꯁꯤꯕ ꯌꯥꯅ ꯂꯥꯌꯦꯡꯗꯨꯅ ꯂꯩꯔꯦꯗꯅ꯫ ꯃꯗꯨꯗ ꯆꯪꯈꯤꯕ ꯁꯦꯟꯁꯤꯡꯗꯨꯁꯨ ꯅꯣꯏ ꯅꯃꯥ ꯅꯆꯥꯅ ꯂꯣꯏꯅ ꯄꯨꯊꯣꯛꯀꯗꯕꯅꯤ꯫ ꯑꯗꯨꯒ ꯅꯣꯏꯅ ꯍꯨꯔꯥꯜꯂꯛꯄ ꯁꯟꯗꯨꯅ ꯍꯥꯠꯂꯒ ꯈꯨꯜ ꯑꯁꯤꯒꯤ ꯌꯨꯝꯊꯣꯡ ꯈꯨꯗꯤꯡꯒꯤ ꯈꯔ ꯈꯔ ꯂꯣꯏꯅ ꯊꯤꯟꯗꯨꯅ ꯄꯤꯖꯒꯗꯕꯅꯤ꯫ ꯅꯠꯇ꯭ꯔꯕꯗꯤ ꯅꯣꯏ ꯇꯥꯟꯊꯣꯛꯄꯗ ꯅꯠꯇꯅ ꯀꯣꯅꯨꯡꯗ ꯄꯨꯗꯨꯅ ꯏꯅꯤꯡꯊꯧꯗ ꯁꯤꯟꯅꯔꯒ ꯅꯄꯨꯟꯁꯤ ꯆꯨꯞꯄ ꯀꯩꯁꯨꯝꯁꯪꯗ ꯊꯝꯒꯗꯕꯅꯤ ꯈꯪꯉꯨ꯫ ꯃꯥꯃ, ꯑꯩꯈꯣꯏꯕꯨ ꯈꯨꯜ ꯑꯁꯤꯗꯒꯤ ꯇꯥꯟꯊꯣꯛꯀꯦꯁꯨ ꯇꯥꯟꯊꯣꯛꯄꯤꯌꯨ, ꯌꯨꯝ ꯏꯪꯈꯣꯜ ꯂꯧꯒꯦꯁꯨ ꯂꯧꯕꯤꯌꯨ, ꯑꯗꯨꯕꯨ ꯁꯟ ꯑꯁꯤꯕꯨꯗꯤ ꯍꯥꯠꯄꯤꯒꯅꯨ꯫ ꯉꯁꯤ ꯈꯨꯜ ꯄꯨꯔꯤꯕ ꯑꯍꯜ ꯂꯃꯟꯁꯤꯡꯅ ꯑꯩꯈꯣꯏ ꯏꯃꯥ ꯏꯆꯥꯗ ꯁꯤꯔꯤꯕ ꯏꯔꯥꯜꯁꯤꯡꯁꯦ ꯑꯔꯥꯟꯕꯅꯤ ꯈꯪꯅ ꯈꯪꯅ ꯑꯩꯈꯣꯏ ꯏꯃꯥ ꯏꯆꯥꯕꯨ ꯈꯨꯜ ꯑꯁꯤꯗꯒꯤ, ꯏꯁꯥꯒꯤ ꯌꯨꯝ ꯏꯪꯈꯣꯜꯗꯒꯤꯁꯨ ꯇꯥꯜꯂꯕ ꯅꯠꯇ꯭ꯔꯣ? ꯐꯩ, ꯐꯩ꯫ ꯑꯗꯨꯕꯨꯅꯦ, ꯂꯥꯟꯗꯕ ꯏꯃꯥ ꯏꯆꯥꯒꯤ ꯃꯍꯩꯗꯤ ꯅꯣꯏ ꯁꯣꯏꯗꯅ ꯐꯪꯂꯛꯀꯅꯤꯀꯣ꯫ ꯃꯥꯡꯗ ꯂꯩꯔꯤꯕ ꯆꯤꯡꯈꯩ ꯏꯄꯥ ꯏꯕꯨꯡꯉꯣꯅ ꯁꯥꯈꯤ ꯑꯣꯏꯁꯅꯨ꯫ ꯅꯣꯏ ꯃꯁꯤꯒꯤ ꯃꯍꯩ ꯁꯣꯏꯗꯅ ꯐꯪꯕ ꯑꯣꯏꯌꯨꯀꯣ꯫ ꯈꯨꯜꯒꯤ ꯑꯍꯜ ꯑꯃꯅ, "ꯀꯔꯤ ꯍꯥꯏꯕ? ꯃꯤ ꯎꯁꯤꯠꯇꯕ ꯁꯥꯗꯅ ꯃꯁꯤꯒꯤ ꯃꯃꯥ ꯃꯆꯥꯁꯦ ꯅꯣꯏ ꯅꯨꯄꯤ ꯈꯔ ꯇꯧꯔꯒ ꯂꯝꯄꯥꯛꯇ ꯄꯥꯡ ꯇꯤꯡꯉꯨ꯫ ꯑꯗꯨꯒ ꯇꯞ ꯇꯥꯒꯩ ꯂꯥꯜꯂꯦ ꯍꯥꯏꯗ꯭ꯔꯤ ꯐꯥꯎꯕ ꯐꯨꯊꯧꯍꯦ꯫ ꯑꯗꯨꯒ ꯃꯣꯏꯅ ꯍꯨꯔꯥꯜꯂꯛꯄ ꯑꯉꯥꯎꯕ ꯁꯟ ꯑꯗꯣ ꯅꯣꯏ ꯅꯍꯥ ꯈꯔ ꯆꯠꯂꯒ ꯍꯥꯠꯇꯣꯛꯇꯨꯅ ꯁꯦꯝꯗꯣꯛꯂꯨꯆꯣ ꯆꯠꯂꯣ꯫ ꯑꯗꯨꯒ ꯃꯃꯥ ꯃꯆꯥꯁꯦ ꯐꯨꯕ ꯂꯣꯏꯔꯒ ꯈꯨꯜ ꯑꯁꯤꯗꯒꯤ ꯇꯥꯟꯊꯣꯛꯈꯣ꯫" ꯅꯨꯄꯤ ꯈꯔꯅ, ꯂꯥꯎꯍꯦ, ꯃꯃꯥ ꯃꯆꯥꯁꯦ ꯄꯨꯟꯁꯤ꯫ ꯏꯃꯥꯒ ꯏꯆꯦꯒ ꯄꯨꯟꯒꯅꯨ, ꯏꯃꯥꯒ ꯏꯆꯦꯒ ꯄꯨꯟꯒꯅꯨ꯫ ꯅꯨꯄꯥ ꯃꯆꯥꯁꯤꯁꯨ ꯄꯨꯟꯕꯗ ꯌꯥꯎꯍꯜꯂꯨꯍꯦ꯫ ꯃꯣꯏꯒꯤ ꯏꯃꯨꯡꯁꯤꯗ ꯈꯨꯜ ꯑꯁꯤꯗꯒꯤ ꯇꯥꯟꯊꯣꯛꯈ꯭ꯔꯕꯗꯤ ꯈꯨꯜ ꯑꯁꯤ ꯂꯥꯏꯔꯕ ꯂꯩꯇꯕ ꯅꯨꯡꯉꯥꯏꯕ ꯈꯨꯜ ꯑꯃ ꯍꯥꯏꯕꯗꯣ ꯑꯣꯏꯗꯧꯕ ꯃꯥꯜꯂꯤ꯫ ꯅꯨꯄꯤ ꯑꯃꯅ, "ꯍꯌꯦꯡꯗꯩꯗꯤ ꯊꯕꯛ ꯂꯩꯕ꯭ꯔꯣ? ꯊꯕꯛ ꯈꯤꯇ ꯇꯧꯖꯒꯦ ꯍꯥꯏꯕꯗꯣ ꯎꯔꯔꯣꯏ, ꯅꯨꯡꯉꯥꯏꯔꯦ꯫" ꯃꯧ ꯈꯔꯅ, "ꯃꯃꯥ ꯃꯆꯥꯁꯦ ꯇꯥꯟꯊꯣꯛꯄꯤꯔꯁꯨ ꯐꯨꯕ ꯆꯩꯕꯗꯤ ꯇꯧꯕꯤꯔꯣꯏꯁꯤꯗ꯫" "ꯀꯔꯤꯒꯤ ꯐꯨꯔꯣꯏꯗꯧꯔꯤꯕ? ꯐꯨꯗꯧꯔꯤꯕꯅꯤ꯫ ꯂꯦꯝꯅꯒ ꯊꯥꯕ ꯌꯥꯕ ꯅꯠꯇꯦ꯫" "ꯑꯩꯈꯣꯏꯒꯤ ꯀꯔꯤ ꯏꯔꯥꯜꯒꯤꯅꯣ ꯃꯌꯥꯝꯅ ꯇꯧꯕꯤꯔꯤꯕꯁꯤꯕꯣ? ꯃꯌꯥꯝ, ꯏꯕꯨꯡꯉꯣꯗꯤ ꯀꯔꯤꯁꯨ ꯇꯧꯕꯤꯒꯅꯨ꯫ ꯃꯥꯗꯤ ꯑꯉꯥꯡꯅꯤ, ꯀꯔꯤꯁꯨ ꯈꯪꯖꯗ꯭ꯔꯤꯕꯅꯦ꯫ ꯏꯆꯦꯒꯤ ꯏꯕꯨꯡꯉꯣ꯫ ꯏꯆꯦ, ꯏꯃꯥ, ꯑꯩꯕꯨ ꯀꯟꯕꯤꯌꯣ, ꯑꯩꯕꯨ ꯀꯟꯕꯤꯌꯣ, ꯏꯃꯥ, ꯏꯃꯥ꯫" ꯈꯨꯜꯒꯤ ꯑꯍꯜꯁꯤꯡ ꯑꯗꯨꯅ, "ꯍꯣꯏ, ꯀꯩꯗꯧꯔꯒꯦꯅꯦꯍꯦ? ꯁꯟ ꯍꯥꯠꯂꯨꯆꯣꯅ ꯊꯥꯈꯤꯕ ꯅꯍꯥꯁꯤꯡꯁꯤꯅ ꯑꯁꯨꯛ ꯀꯟꯅ ꯆꯦꯜꯂꯛꯂꯤꯕꯁꯤꯕꯣ? ꯍꯣꯏ, ꯅꯣꯏꯕꯨ ꯀꯩꯗꯧꯔꯒꯦꯅꯦꯍꯦ?" "ꯃꯥꯃ, ꯈꯨꯔꯥ, ꯃꯁꯤꯒꯤ ꯁꯟꯁꯦ ꯑꯉꯥꯎꯕꯅꯦ꯫ ꯃꯅꯥꯛꯇ ꯆꯪꯕꯒ ꯉꯝꯕꯖꯥꯠ ꯅꯠꯇꯦ꯫ ꯇꯥꯟꯅ ꯇꯥꯟꯅꯗꯅ ꯋꯥꯏꯕꯗ ꯑꯩꯈꯣꯏ ꯂꯣꯏꯅ ꯁꯤꯗꯧꯔꯦ꯫" ꯈꯨꯜꯒꯤ ꯑꯍꯜꯁꯤꯡ ꯑꯗꯨꯅ, "ꯍꯦꯔꯥꯗ, ꯅꯈꯨꯠꯇ ꯊꯥꯡ ꯇꯦꯜ ꯄꯥꯏꯔꯤꯕ ꯅꯣꯏ ꯅꯍꯥꯁꯤꯡꯅ ꯀꯩꯁꯨ ꯂꯩꯇꯕ ꯁꯟ ꯑꯃꯕꯨ ꯍꯥꯠꯄ ꯉꯝꯗ꯭ꯔꯗꯤ ꯅꯣꯏꯅ ꯈꯨꯜ ꯑꯁꯤꯗ ꯂꯩꯕꯒꯤ ꯀꯔꯤ ꯀꯥꯟꯅꯔꯤꯒꯦ? ꯑꯗꯨ ꯑꯣꯏꯔꯒꯅ ꯑꯍꯜ ꯅꯣꯏ ꯑꯣꯏꯅ ꯍꯥꯠꯂꯨ ꯇꯨ꯫ ꯑꯥꯗ ꯁꯟ ꯑꯉꯥꯎꯕꯁꯦ ꯊꯧꯔꯤ ꯇꯠꯂꯒ ꯆꯦꯜꯂꯛꯑꯦ ꯇꯨ꯫ ꯍꯣꯏ, ꯆꯦꯟꯕꯒꯤ ꯃꯍꯨꯠꯇ ꯁꯟ ꯑꯁꯤꯗ ꯅꯣꯏꯅ ꯄꯥꯏꯔꯤꯕ ꯇꯥꯗꯣ ꯂꯪꯁꯤꯜꯂꯨꯅꯦ꯫ ꯑꯦ, ꯁꯟꯁꯤꯗꯤ ꯑꯩꯈꯣꯏ ꯇꯝꯅ ꯆꯦꯟꯁꯤꯜꯂꯛꯂꯦꯅꯦꯍꯦ꯫ ꯁꯤꯗꯤ ꯌꯥꯔꯔꯣꯏ꯫ ꯆꯦꯜꯂꯣ ꯍꯩ, ꯆꯦꯜꯂꯣ ꯍꯩ!" ꯁꯟ ꯑꯔꯥꯡꯕꯤ ꯑꯗꯨꯅ ꯇꯥꯟꯅ ꯇꯥꯟꯅ ꯃꯤꯁꯤꯡ ꯑꯗꯨ ꯀꯣꯠ ꯀꯣꯠꯇꯅ ꯂꯪꯕ ꯋꯥꯏꯕ ꯇꯧꯔꯝꯃꯤ꯫ ꯑꯗꯨꯒ ꯊꯔꯤꯛꯊꯥꯒꯤ ꯏꯃꯨꯡꯕꯨ ꯅꯨꯡꯁꯤꯖꯕ ꯃꯤꯁꯤꯡꯕꯨꯅ ꯀꯩꯁꯨ ꯇꯧꯔꯝꯗꯦ꯫ ꯑꯇꯩꯗꯤ ꯇꯥꯟꯅ ꯇꯥꯟꯅ ꯋꯥꯏꯕ ꯂꯪꯕ ꯇꯧꯕꯗ ꯃꯥꯏꯀꯩ ꯈꯪꯗꯅ ꯀꯣꯏꯆꯦꯟ ꯆꯦꯟꯅꯔꯝꯃꯤ꯫ ꯇꯥꯟꯖꯥ ꯑꯗꯨꯗ ꯁꯟ ꯑꯗꯨꯒꯤ ꯃꯄꯨ ꯑꯁꯦꯡꯕ ꯂꯨꯋꯥꯡ ꯑꯃꯗꯤ ꯉꯔꯥꯡꯒꯤ ꯑꯍꯜ ꯑꯅꯤꯗꯨꯒ ꯁꯒꯣꯜ ꯇꯣꯡꯗꯨꯅ ꯂꯥꯛꯂꯝꯃꯤ꯫ ꯑꯗꯨꯒ ꯁꯟ ꯑꯗꯨꯅ ꯊꯔꯤꯛꯊꯥꯒ ꯃꯃꯥꯒ ꯃꯧꯄ꯭ꯋꯥꯒꯒꯤ ꯑꯀꯣꯏꯕꯗ ꯀꯣꯏꯆꯦꯟ ꯆꯦꯟꯗꯨꯅ ꯉꯥꯛ ꯁꯦꯟꯕꯗꯨ ꯎꯔꯝꯃꯤ꯫ ꯑꯍꯜ ꯑꯅꯤꯗꯨꯅ, "ꯏꯕꯨꯡꯉꯣ ꯂꯨꯋꯥꯡ, ꯑꯩꯈꯣꯏ ꯑꯅꯤꯅ ꯁꯤ ꯊꯣꯛꯀꯅꯤ ꯈꯪꯗꯅ ꯈꯔ ꯉꯟꯅ ꯆꯠꯁꯦꯅ ꯍꯥꯏꯖꯕꯗꯨꯅꯤ꯫ ꯏꯕꯨꯡꯉꯣ, ꯅꯪꯒꯤ ꯑꯔꯥꯡꯕꯤꯁꯤꯅ ꯉꯥꯛ ꯁꯦꯟꯕꯤꯔꯤꯕ ꯃꯔꯥꯏꯕꯛ ꯊꯤꯖꯔꯕꯤ ꯃꯃꯥ ꯃꯆꯥꯁꯦ ꯅꯨꯡꯁꯤꯗ꯭ꯔꯥ? ꯑꯃꯨꯛꯇ ꯌꯦꯡꯕꯤꯌꯨ꯫" ꯈꯨꯔꯥ ꯑꯅꯤꯅ ꯍꯥꯏꯕꯗꯣ ꯑꯁꯦꯡꯕ ꯑꯣꯏꯔꯦꯀꯣ꯫ ꯑꯗꯨꯒ ꯑꯩꯒꯤ ꯑꯔꯥꯡꯕꯤꯅ ꯑꯁꯨꯛ ꯌꯥꯝꯅ ꯅꯨꯡꯁꯤꯕꯤꯔꯤꯕ ꯃꯃꯥ ꯃꯆꯥꯁꯦ ꯃꯕꯨꯛꯆꯦꯜ ꯄꯤꯛꯄ, ꯀꯔꯥꯝ ꯆꯥꯎꯕ, ꯃꯤ ꯐꯠꯇꯕꯗꯤ ꯁꯨꯛꯑꯣꯏ ꯑꯣꯏꯔꯝꯂꯣꯏ꯫" "ꯀꯔꯥꯏꯗꯩ ꯑꯣꯏꯗꯣꯏꯅꯣꯅꯦ ꯏꯕꯨꯡꯉꯣ ꯂꯨꯋꯥꯡ? ꯑꯔꯥꯡꯕꯤꯁꯦ ꯂꯥꯏꯅꯤꯅꯦ ꯂꯥꯏ꯫ ꯃꯥꯒꯤ ꯃꯃꯥꯡꯗ ꯑꯔꯥꯟꯕ ꯇꯧꯕ ꯑꯃꯗꯤ ꯃꯤ ꯐꯠꯇꯕ ꯎꯕ ꯌꯥꯗꯕ, ꯍꯦꯛꯇ ꯁꯥꯎꯕ ꯋꯥꯏꯕꯅꯤꯅꯦ꯫ ꯑꯗꯨꯒ ꯑꯐꯕ ꯃꯤꯕꯨ ꯎꯔꯒꯅ ꯍꯔꯥꯎꯖꯕ, ꯅꯨꯡꯉꯥꯏꯖꯕꯅꯤꯅꯦ꯫" "ꯑꯗꯨꯗꯤ ꯈꯨꯔꯥ, ꯑꯩꯒꯤ ꯑꯔꯥꯡꯕꯤꯁꯦ ꯑꯩ ꯑꯃꯨꯛꯇ ꯊꯦꯝꯒꯦ꯫ ꯑꯦ, ꯑꯩꯅ ꯊꯦꯝꯗ꯭ꯔꯤꯉꯩꯗ ꯅꯨꯄꯤ ꯑꯁꯤꯅ ꯑꯣꯏꯅ ꯅꯥꯟꯗꯨꯅ ꯀꯣꯟꯗꯨꯅ ꯊꯦꯝꯈ꯭ꯔꯦꯅꯦ ꯈꯨꯔꯥ꯫" "ꯑꯩꯈꯣꯏ ꯑꯅꯤꯅ ꯉꯔꯥꯡ ꯍꯥꯏꯖꯕꯗꯨꯅꯤ ꯂꯨꯋꯥꯡ꯫ ꯂꯩꯁꯥꯕꯤ ꯑꯁꯦ ꯄꯨꯛꯆꯦꯜ ꯇꯞꯄꯤ, ꯃꯕꯨꯛ ꯃꯄꯥꯎ ꯌꯥꯝꯅ ꯐꯕꯤ, ꯁꯥ ꯁꯟꯕꯨ ꯌꯥꯝꯅ ꯂꯨꯅ ꯇꯧꯕꯤ ꯂꯩꯁꯥꯕꯤꯅꯤ ꯍꯥꯏꯅ꯫" "ꯈꯨꯔꯥꯅꯤꯅ ꯍꯥꯏꯕꯤꯔꯤꯗꯣ ꯑꯁꯦꯡꯕ ꯑꯆꯨꯝꯕ ꯁꯣꯏꯗꯅ ꯑꯣꯏꯒꯅꯤ꯫ ꯑꯗꯨꯗꯤ ꯈꯨꯔꯥ, ꯑꯩ ꯑꯃꯨꯛꯇ ꯆꯪꯁꯤꯜꯂꯨꯒꯦ꯫" ꯈꯨꯜꯒꯤ ꯃꯤꯌꯥꯝ ꯑꯗꯨꯅ, "ꯅꯣꯏ ꯃꯌꯥꯝ ꯈꯨꯠꯂꯥꯏ ꯄꯥꯏꯅꯧꯀꯣ꯫ ꯁꯟ ꯑꯁꯤ ꯉꯁꯤꯗꯤ ꯍꯥꯠꯇꯕ ꯁꯨꯛꯌꯥ ꯌꯥꯗꯕꯅꯤ꯫ ꯀꯅꯥꯅꯣ ꯅꯨꯄꯥ ꯑꯃ ꯁꯟ ꯑꯁꯤꯒꯤ ꯃꯅꯥꯛꯇ ꯆꯪꯈ꯭ꯔꯤꯕꯁꯤꯅ? ꯍꯥꯏ, ꯅꯨꯄꯥ ꯑꯁꯤꯗ ꯇꯥꯗꯨ ꯄꯤꯁꯤꯜꯂꯨꯅꯦ꯫ ꯑꯗꯨꯒ ꯁꯟꯁꯦ ꯑꯃꯨꯛꯇ ꯍꯥꯠꯄꯤꯌꯨ ꯍꯥꯏꯌꯨꯅꯦ꯫ ꯃꯣ, ꯃꯣ꯫" "ꯑꯩ ꯅꯪꯕꯨ ꯂꯧꯕ ꯂꯥꯛꯏ, ꯑꯩꯒꯤ ꯑꯔꯥꯡꯕꯤ꯫" ꯈꯨꯜꯒꯤ ꯑꯍꯜꯁꯤꯡꯅ, "ꯁꯟ ꯑꯁꯤꯗꯤ ꯃꯁꯥ ꯅꯥꯟꯕ ꯅꯨꯄꯥ ꯑꯁꯤꯗꯗꯤ ꯋꯥꯏꯗꯦꯅꯦ꯫ ꯆꯣꯡꯗꯅ ꯍꯔꯥꯎꯕꯒꯤ ꯃꯑꯣꯡꯕꯨ ꯇꯧꯏꯅꯦ꯫ ꯑꯗꯨꯒ ꯃꯃꯥ ꯃꯆꯥꯁꯤ ꯃꯁꯥ ꯅꯥꯟꯕ ꯅꯨꯄꯥ ꯑꯁꯤꯅ ꯆꯤꯡꯈꯠꯄꯤꯗꯅꯒ ꯇꯧꯔꯤꯁꯤꯕꯨ, ꯅꯨꯄꯥ ꯑꯁꯤꯕꯨ ꯀꯅꯥ ꯑꯣꯏꯔꯕꯖꯥꯠꯅꯣꯅꯦ?" ꯑꯍꯜ ꯑꯃꯅ ꯑꯃꯨꯛ, "ꯑꯦ, ꯃꯣꯏ ꯃꯃꯥ ꯃꯆꯥꯁꯤ ꯅꯨꯄꯥ ꯑꯁꯤꯒ ꯁꯟ ꯑꯁꯤꯒ ꯄꯨꯟꯅ ꯆꯠꯈ꯭ꯔꯦꯅꯦꯍꯦ꯫ ꯍꯥꯏ, ꯃꯣꯏꯁꯦ ꯆꯠꯍꯟꯈꯤꯅꯨꯅꯦꯍꯦ꯫" ꯅꯍꯥ ꯈꯔꯅ, "ꯍꯦ, ꯅꯪ ꯀꯅꯥꯅꯣ? ꯁꯟ ꯑꯗꯨꯒ ꯍꯨꯔꯥꯟꯕꯤ ꯃꯃꯥ ꯃꯆꯥꯗꯨꯒ ꯌꯥꯝ ꯊꯨꯅ ꯊꯅꯝꯃꯨ꯫ ꯅꯠꯇ꯭ꯔꯕꯗꯤ ꯅꯪꯁꯨ ꯑꯋꯥꯐꯝꯗ ꯁꯣꯏꯗꯅ ꯇꯥꯔꯅꯤꯍꯦ꯫" "ꯇꯥꯁꯤꯟꯅꯗꯦꯅꯦꯍꯦ꯫ ꯃꯣꯏꯁꯦ ꯐꯥꯁꯤꯍꯦ꯫ ꯑꯗꯨꯕꯨ ꯑꯉꯥꯎꯕ ꯁꯟꯁꯤꯅ ꯀꯣꯠꯂꯒ ꯂꯪꯕꯒꯤ ꯈ꯭ꯋꯥꯡꯁꯤꯗꯤ ꯌꯥꯗ꯭ꯔꯦꯍꯦ꯫" ꯈꯨꯜꯒꯤ ꯃꯤꯁꯤꯡꯗꯨ ꯂꯥꯎ ꯈꯣꯡꯕ ꯇꯧꯖꯔꯕꯁꯨ ꯁꯟ ꯀꯤꯕꯅ ꯃꯆꯤ ꯃꯆꯤꯗ ꯂꯣꯠꯇꯨꯅ ꯂꯣꯏꯅ ꯂꯩꯔꯝꯃꯤ꯫ ꯑꯗꯨꯅ ꯂꯨꯋꯥꯡꯅ ꯊꯔꯤꯛꯊꯥ ꯃꯃꯥ ꯃꯆꯥꯕꯨ ꯈꯨꯜ ꯑꯗꯨꯗꯒꯤ ꯄꯨꯗꯨꯅ ꯆꯠꯈꯤꯔꯝꯃꯤ꯫ ꯑꯗꯨꯒ ꯊꯔꯤꯛꯊꯥ ꯃꯃꯥ ꯃꯆꯥꯕꯨ ꯂꯨꯋꯥꯡꯒꯤ ꯌꯨꯝꯗ ꯌꯥꯝ ꯅꯨꯡꯉꯥꯏꯅ ꯊꯝꯕꯤꯔꯝꯃꯤ꯫ ꯑꯁꯨꯝꯅ ꯆꯌꯣꯜ ꯑꯃꯒꯤ ꯃꯇꯨꯡꯗꯗꯤ ꯊꯔꯤꯛꯊꯥꯒꯤ ꯈꯨꯜ ꯑꯗꯨꯗ ꯌꯥꯝꯅ ꯑꯉꯛꯄ, ꯊꯥꯖꯗꯕ ꯂꯥꯏꯅꯥ ꯂꯥꯏꯑꯣꯡ ꯑꯃꯅ ꯈꯨꯜ ꯑꯗꯨꯒꯤ ꯃꯤꯁꯤꯡꯗ ꯌꯥꯝ ꯀꯟꯅ ꯅꯥꯔꯛꯇꯨꯅ ꯑꯋꯥꯕ ꯑꯃ ꯍꯥꯏꯗꯨ ꯑꯣꯏꯔꯛꯂꯝꯃꯤ꯫ "ꯏꯃꯥ, ꯑꯩꯈꯣꯏꯕꯨ ꯃꯤꯒꯤ ꯃꯌꯨꯝꯁꯤꯗ ꯀꯌꯥꯝ ꯀꯨꯏꯅ ꯁꯨꯃꯥꯏꯅ ꯂꯩꯈꯤꯅꯤ? ꯃꯤꯒꯤ ꯌꯨꯝꯁꯤꯗ ꯃꯤꯄꯥꯡ ꯇꯥꯡꯗꯨꯅ ꯂꯩꯕꯕꯨꯗꯤ ꯏꯃꯥ ꯏꯆꯥ ꯑꯩꯈꯣꯏ ꯑꯍꯨꯝ ꯎꯈꯥ ꯋꯥꯈꯥꯗ ꯂꯩꯔꯨꯕꯅ ꯐꯔꯣꯏꯗ꯭ꯔꯥ?" "ꯍꯣꯏ, ꯏꯃꯥꯁꯨ ꯈꯜꯂꯤꯕꯅꯤ꯫ ꯍꯌꯦꯡ ꯃꯤꯅ ꯋꯥ ꯃꯊꯛ ꯊꯪꯅ ꯑꯃꯨꯛ ꯉꯥꯡꯂꯛꯂꯕꯗꯤ ꯍꯟꯗꯛꯇꯤ ꯏꯃꯥ ꯏꯆꯥ ꯁꯤꯈꯤꯕꯅ ꯍꯦꯟꯅ ꯐꯔꯅꯤ꯫ ꯏꯃꯥ, ꯑꯩꯈꯣꯏꯅ ꯂꯩꯔꯤꯕ ꯏꯃꯨꯡꯁꯤꯁꯨ ꯃꯤ ꯐꯠꯇꯕ꯭ꯔꯣ? ꯏꯌꯥꯝꯕ ꯂꯨꯋꯥꯡꯁꯦ ꯌꯥꯝꯅ ꯐꯠꯇꯕ꯭ꯔꯣ? ꯏꯃꯥꯗꯤ ꯍꯧꯖꯤꯛꯁꯦ ꯃꯤ ꯀꯅꯥꯃꯠꯇ ꯊꯥꯖꯗ꯭ꯔꯦꯅꯦ꯫ ꯏꯃꯥ, ꯆꯠꯅꯕ ꯇꯧꯁꯦ꯫" "ꯍꯣꯏ, ꯑꯗꯨꯕꯨꯅꯦ, ꯂꯨꯋꯥꯡꯗꯣ ꯍꯥꯟꯅ ꯐꯖꯅꯗꯤ ꯍꯥꯏꯁꯤ, ꯅꯠꯇ꯭ꯔꯕꯗꯤ ꯃꯥ ꯑꯃꯨꯛ ꯃꯊ꯭ꯋꯥꯏ ꯅꯨꯡꯉꯥꯏꯍꯧꯔꯣꯏꯀꯣ꯫" "ꯏꯃꯥ, ꯑꯩꯈꯣꯏ ꯀꯔꯥꯏꯗ ꯆꯠꯇꯣꯏꯅꯣ? ꯀꯔꯥꯏꯗ ꯑꯃꯨꯛ ꯂꯩꯔꯨꯗꯣꯏꯅꯣ? ꯏꯃꯥ, ꯏꯃꯥ, ꯑꯩꯈꯣꯏꯒꯤ ꯌꯨꯝꯗ ꯑꯃꯨꯛ ꯍꯟꯅ ꯑꯩꯈꯣꯏꯁꯦ ꯂꯩꯕ ꯐꯪꯂꯔꯣꯏꯗ꯭ꯔꯣ? ꯑꯩꯗꯤ ꯌꯨꯝꯗ ꯂꯩꯅꯤꯡꯉꯤ, ꯏꯃꯥ꯫" "ꯏꯃꯥ, ꯄꯥꯕꯅ ꯑꯩꯈꯣꯏꯒꯤꯗꯃꯛꯇ ꯊꯝꯕꯤꯔꯝꯕ ꯌꯨꯝ ꯏꯪꯈꯣꯜꯗꯣ ꯑꯩꯈꯣꯏ ꯑꯃꯨꯛ ꯍꯟꯅ ꯂꯩꯕ ꯐꯪꯂꯔꯣꯏꯀꯣ?" "ꯏꯃꯥ ꯀꯔꯤ ꯍꯥꯏꯒꯗꯕꯅꯣ ꯑꯃꯠꯇ ꯈꯪꯗ꯭ꯔꯦꯅꯦ ꯏꯕꯦꯝꯃ꯫ ꯁꯦ, ꯂꯣꯏꯁꯤꯜꯂꯨꯁꯦ, ꯌꯨꯝꯗ ꯍꯜꯂꯁꯤ꯫ ꯃꯌꯥꯝ ꯆꯪꯗꯨꯅ ꯍꯥꯠꯂꯕꯁꯨ ꯏꯁꯥꯒꯤ ꯌꯨꯝꯗ ꯑꯣꯏꯅ ꯁꯤꯖꯒꯦ꯫" "ꯍꯣꯏ ꯏꯃꯥ꯫ ꯏꯕꯨꯡꯉꯣ, ꯂꯣꯏꯁꯤꯜꯂꯨ, ꯌꯨꯝꯗ ꯍꯜꯂꯁꯤ꯫" ꯂꯨꯋꯥꯡꯒ ꯃꯄꯥꯒ ꯑꯃꯗꯤ ꯑꯍꯜ ꯑꯅꯤꯗꯨꯒ ꯆꯪꯂꯛꯏ꯫ ꯂꯨꯋꯥꯡꯅ, "ꯏꯃꯥꯍꯣꯏꯗꯤ ꯀꯗꯥꯏꯗ ꯆꯠꯇꯧꯔꯤꯕꯅꯣ? ꯐꯤꯔꯣꯜ ꯌꯣꯝꯂꯤꯕꯗꯨꯕꯣ? ꯊꯔꯤꯛꯊꯥ, ꯏꯕꯨꯡꯉꯣ, ꯀꯥꯏꯗ ꯆꯠꯀꯦ ꯍꯥꯏꯔꯤꯕꯅꯣ?" "ꯏꯆꯥꯒꯤ ꯅꯨꯡꯉꯥꯏꯅ ꯂꯩꯖꯕ ꯌꯨꯝꯁꯤꯗ ꯏꯃꯥ ꯏꯆꯥꯅ ꯁꯨꯝ ꯌꯦꯠꯇꯨꯅ ꯂꯩꯕꯁꯦ ꯅꯨꯡꯉꯥꯏꯇꯦꯅꯦꯍꯦ꯫ ꯑꯗꯨꯅꯅꯦ, ꯏꯃꯥ ꯏꯆꯥ ꯆꯠꯂꯒꯦꯅ ꯇꯧꯔꯝꯂꯤꯕꯅꯤ꯫ ꯏꯕꯨꯡꯉꯣ ꯂꯨꯋꯥꯡ, ꯅꯪ ꯑꯩꯈꯣꯏꯗ ꯁꯥꯎꯒꯅꯨꯀꯣ꯫" "ꯀꯔꯤꯒꯤ ꯏꯃꯥꯍꯣꯏꯅ ꯑꯩꯈꯣꯏꯗ ꯌꯦꯠꯇꯧꯔꯤꯕꯅꯣ? ꯏꯃꯥꯍꯣꯏꯅ ꯑꯩꯈꯣꯏꯗ ꯂꯩꯕꯁꯤꯅ ꯑꯩꯈꯣꯏꯗꯤ ꯍꯦꯟꯅ ꯅꯨꯡꯉꯥꯏꯖꯔꯤꯕꯅꯤ꯫ ꯏꯃꯥ, ꯋꯥꯈꯜ ꯄꯤꯛꯊꯕꯤꯒꯅꯨꯀꯣ꯫ ꯁꯤꯗ ꯅꯨꯡꯉꯥꯏꯅ ꯑꯗꯨꯝ ꯂꯩꯌꯨ꯫ ꯊꯔꯤꯛꯊꯥ, ꯅꯪ ꯏꯃꯥꯁꯦ ꯑꯃꯨꯛꯇ ꯊꯦꯝꯃꯨꯗꯅ꯫" "ꯄꯨꯛꯆꯦꯜ ꯆꯥꯎꯕ ꯏꯕꯨꯡ, ꯑꯩꯈꯣꯏ ꯌꯨꯝꯗ ꯍꯜꯂꯒꯦ꯫ ꯄꯥꯕꯅ ꯊꯝꯕꯤꯔꯝꯕ ꯌꯨꯝ ꯏꯪꯈꯣꯜ ꯊꯥꯗꯣꯛꯇꯨꯅ ꯂꯥꯛꯄꯁꯦ, ꯑꯩꯈꯣꯏꯅ ꯁꯅꯥꯒꯤ ꯌꯨꯝꯗ ꯂꯩꯖꯔꯕꯁꯨ ꯊꯃꯣꯏꯗꯤ ꯅꯨꯡꯉꯥꯏꯌꯣ ꯍꯥꯏꯕ ꯁꯨꯛꯌꯥ ꯌꯥꯗ꯭ꯔꯦ ꯏꯕꯨꯡ꯫" "ꯑꯗꯨꯕꯨ ꯅꯣꯏꯅ ꯌꯨꯝꯗ ꯑꯃꯨꯛ ꯍꯜꯂꯕꯗꯤ ꯅꯣꯏꯒꯤ ꯈꯨꯜ ꯑꯗꯨꯒꯤ ꯃꯤꯁꯤꯡꯅ ꯅꯣꯏꯕꯨ ꯁꯣꯏꯗꯅ ꯍꯥꯠꯄꯤꯈ꯭ꯔꯅꯤꯅꯦ꯫" "ꯏꯕꯨꯡꯉꯣ ꯂꯨꯋꯥꯡ, ꯁꯤꯕꯗꯤ ꯁꯣꯏꯗꯅ ꯁꯤꯔꯅꯤ꯫ ꯁꯤꯗ ꯂꯩꯔꯁꯨ, ꯃꯐꯝ ꯑꯃꯗ ꯂꯩꯔꯕꯁꯨ꯫ ꯑꯗꯨꯅ ꯁꯤꯕꯩ ꯁꯤꯕ, ꯏꯌꯨꯝ ꯏꯪꯈꯣꯜꯗ ꯑꯣꯏꯅ ꯁꯤꯖꯔꯨꯔꯒꯦ꯫ ꯅꯪ ꯑꯩꯈꯣꯏꯕꯨ ꯁꯥꯎꯒꯅꯨꯀꯣ꯫ ꯏꯃꯥ ꯏꯆꯥꯗ ꯄꯨꯛꯆꯦꯜ ꯆꯥꯎꯕ ꯏꯆꯥꯒꯤ ꯂꯃꯟꯗꯤ ꯇꯣꯜꯂꯕꯅꯤꯀꯣ꯫ ꯏꯕꯨꯡꯒꯤ ꯂꯃꯟꯁꯦ ꯍꯟꯗꯛꯀꯤ ꯃꯄꯣꯛꯁꯤꯗ ꯏꯃꯥ ꯏꯆꯥꯅ ꯁꯤꯡꯕ ꯉꯝꯗ꯭ꯔꯕꯁꯨ, ꯃꯊꯪ ꯃꯄꯣꯛꯇꯗꯤ ꯁꯤꯡꯕ ꯉꯝꯕ ꯑꯣꯏꯖꯒꯦꯀꯣ꯫" ꯑꯍꯜ ꯑꯅꯤ ꯑꯗꯨꯅ, "ꯑꯁ, ꯇꯨꯒ ꯆꯨꯡꯉꯤꯍꯦ, ꯊꯔꯤꯛꯊꯥ ꯃꯃꯥ ꯃꯆꯥꯒꯤ ꯋꯥꯍꯩꯁꯤꯗꯤ꯫" ꯂꯨꯋꯥꯡꯒꯤ ꯃꯄꯥꯅ, "ꯍꯥꯏ, ꯉꯥꯏꯈꯣ, ꯅꯈꯣꯏ ꯆꯠꯄ ꯌꯥꯈꯤꯔꯣꯏ꯫ ꯅꯣꯏꯅ ꯌꯨꯝꯗ ꯍꯟꯒꯦ ꯍꯥꯏꯔꯕꯁꯨ ꯊꯥ ꯑꯃꯗꯤ ꯉꯥꯏꯈꯣ꯫ ꯑꯩꯅꯦ, ꯅꯣꯏꯒꯤ ꯈꯨꯟꯒꯤ ꯑꯍꯜꯁꯤꯡꯒ ꯋꯥꯔꯤ ꯑꯃꯨꯛꯇ ꯁꯥꯈꯤꯒꯦꯀꯣ꯫ ꯑꯗꯨꯒꯅꯦ, ꯂꯃꯟꯒꯤ ꯋꯥꯗꯤ ꯑꯩꯈꯣꯏꯅ ꯅꯣꯏꯗ ꯇꯣꯟꯕ ꯅꯠꯇꯦꯀꯣ, ꯅꯣꯏꯅ ꯑꯩꯈꯣꯏꯗ ꯇꯣꯟꯕꯅꯤꯀꯣ꯫ ꯅꯣꯏ ꯋꯥꯈꯜ ꯄꯤꯛꯊꯒꯅꯨ꯫ ꯑꯗꯨꯅꯅꯦ, ꯊꯥ ꯑꯃꯗꯤ ꯑꯩꯒꯤ ꯌꯨꯝꯁꯤꯗ ꯂꯩꯀꯣ꯫ ꯃꯗꯨꯒꯤ ꯃꯇꯨꯡꯗ ꯏꯁꯥꯒꯤ ꯌꯨꯝꯗ ꯍꯟꯒꯦꯁꯨ, ꯁꯤꯗ ꯂꯩꯒꯦꯁꯨ ꯀꯩꯁꯨ ꯀꯥꯏꯗꯦꯀꯣ꯫" ꯂꯨꯋꯥꯡꯅ, "ꯊꯔꯤꯛꯊꯥ, ꯏꯕꯨꯡꯉꯣ, ꯂꯥꯛꯑꯣ꯫ ꯑꯩꯈꯣꯏꯕꯨ ꯑꯔꯥꯡꯕꯤꯅ ꯉꯥꯏꯗꯨꯅ ꯂꯩꯔꯦ꯫ ꯆꯠꯁꯦ, ꯁꯥꯟꯅꯔꯨꯁꯤ ꯂꯥꯛꯑꯣ꯫" ꯑꯁꯨꯝꯅ ꯊꯦꯝꯗꯨꯅ ꯊꯔꯤꯛꯊꯥꯒ ꯃꯧꯄ꯭ꯋꯥ ꯅꯤꯄꯥꯒꯗꯨ ꯂꯨꯋꯥꯡꯅ ꯄꯨꯊꯣꯛꯈ꯭ꯔꯦ꯫ ꯑꯗꯨꯒ ꯃꯃꯥꯕꯨꯅ ꯂꯨꯋꯥꯡꯒꯤ ꯃꯃꯥ ꯂꯥꯛꯇꯨꯅ ꯄꯨꯈ꯭ꯔꯦ꯫ ꯁꯣꯝꯗꯅ ꯊꯔꯤꯛꯊꯥꯒꯤ ꯍꯥꯟꯅꯒꯤ ꯈꯨꯜ ꯑꯗꯨ ꯑꯋꯥ ꯑꯅꯥ ꯇꯥꯗꯨꯅ ꯂꯥꯏꯅꯥ ꯂꯥꯏꯑꯣꯡ ꯈꯪꯗꯅ ꯁꯣꯛꯍꯟꯗꯨꯅ ꯂꯩꯅꯔꯝꯃꯤ꯫ ꯑꯗꯨꯒ ꯑꯐꯕ ꯃꯤꯑꯣꯏꯁꯤꯡꯕꯨꯅ ꯀꯔꯤꯁꯨ ꯇꯧꯅꯔꯝꯗꯦ꯫ ꯑꯣꯏꯔꯤꯕ ꯐꯤꯕꯝ ꯑꯗꯨꯗ ꯑꯃꯥꯏꯕ ꯑꯃꯥꯏꯕꯤꯁꯤꯡꯅ ꯂꯥꯏꯐꯥꯎ ꯀꯌꯥ ꯐꯥꯎꯗꯨꯅ ꯂꯥꯏ ꯇꯤꯟ ꯈꯣꯏꯔꯝꯂꯕꯁꯨ ꯐꯠꯇ꯭ꯔꯦ꯫ ꯀꯣꯟꯅꯊꯪꯗꯗꯤ ꯑꯃꯥꯏꯕ ꯑꯃꯥꯏꯕꯤꯁꯤꯡ ꯑꯗꯨꯅ ꯊꯔꯤꯛꯊꯥ ꯃꯃꯥ ꯃꯆꯥꯕꯨ ꯈꯨꯜ ꯑꯗꯨꯗ ꯀꯧꯁꯤꯟꯗꯨꯅ ꯊꯝꯅꯕ ꯁꯟ ꯑꯔꯥꯡꯕꯤꯕꯨ ꯈꯣꯏꯔꯝꯗꯨꯅ ꯃꯕꯨꯛ ꯊꯟꯅ ꯄꯤꯖꯗꯨꯅ ꯁꯦꯕꯥ ꯇꯧꯅꯕ ꯍꯥꯏꯔꯝꯃꯤ꯫ ꯁꯣꯝꯗꯁꯨ ꯊꯥ ꯑꯃ ꯐꯥꯔꯛꯇꯨꯅ ꯊꯔꯤꯛꯊꯥ ꯃꯃꯥ ꯃꯆꯥꯗꯨ ꯌꯨꯝꯗ ꯍꯟꯅꯕ ꯇꯧꯔꯝꯃꯤ꯫ ꯑꯗꯨꯕꯨ ꯊꯔꯤꯛꯊꯥꯒ ꯂꯨꯋꯥꯡꯒꯗꯤ ꯊꯃꯣꯏ ꯊꯃꯣꯏ ꯐꯣꯡꯗꯣꯛꯅꯕ ꯉꯝꯅꯗꯅ ꯌꯥꯝꯅ ꯅꯨꯡꯁꯤꯅꯔꯝꯃꯤ꯫ ꯑꯍꯜ ꯑꯅꯤ ꯑꯗꯨꯅ, "ꯑꯗꯨꯗꯤ ꯑꯩꯈꯣꯏ ꯑꯅꯤꯅ ꯊꯔꯤꯛꯊꯥ ꯍꯣꯏꯁꯦ ꯌꯨꯝ ꯐꯥꯎꯕ ꯊꯤꯟꯕ ꯇꯥꯕꯅꯤ꯫" ꯂꯨꯋꯥꯡꯅ, "ꯀꯔꯤꯒꯤ ꯈꯨꯔꯥ ꯑꯅꯤꯅ ꯊꯤꯟꯗꯣꯏꯅꯣ? ꯑꯩꯁꯨ ꯌꯥꯎꯒꯅꯤꯅꯦ ꯊꯤꯟꯕ꯫" ꯃꯄꯥꯅ, "ꯑꯩꯈꯣꯏ ꯂꯣꯏꯅ ꯌꯥꯎꯒꯅꯤ ꯊꯤꯟꯕꯗꯤ꯫ ꯂꯥꯛꯑꯣ, ꯂꯥꯛꯑꯣ, ꯄꯣꯠ ꯆꯩꯁꯤꯅ ꯁꯟ ꯒꯥꯔꯤꯁꯤꯗ ꯍꯥꯞꯄꯣ꯫ ꯑꯗꯨꯒꯅꯦ, ꯑꯩꯈꯣꯏꯗꯤ ꯁꯒꯣꯜꯗ ꯈꯔ ꯊꯨꯅ ꯆꯠꯂꯁꯤ꯫ ꯑꯍꯜ ꯑꯅꯤꯗꯨꯅ, "ꯑꯗꯣ ꯁꯒꯣꯜꯁꯤꯗꯤ ꯃꯤ ꯁꯨꯅꯗ꯭ꯔꯦꯅꯦ, ꯀꯝꯗꯧꯅꯤ?" ꯃꯄꯥꯅ, "ꯀꯩꯅꯣꯅꯦ ꯍꯥꯏꯔꯤꯁꯤꯕꯣ? ꯑꯗꯨꯛ ꯌꯥꯝꯕ ꯁꯒꯣꯜꯗꯨꯕꯣ? ꯐꯔꯦꯁꯦ, ꯏꯕꯨꯡꯉꯣꯁꯤꯗꯤ ꯑꯩꯒ ꯇꯣꯡꯂꯁꯤ ꯂꯥꯛꯑꯣ꯫ ꯂꯥꯛꯑꯣ, ꯂꯥꯛꯑꯣ꯫" "ꯏꯕꯨꯡꯉꯣ, ꯇꯣꯡꯉꯨꯔꯣ ꯆꯠꯂꯣ꯫" ꯂꯨꯋꯥꯡꯒꯤ ꯃꯃꯥꯅ, "ꯊꯔꯤꯛ ꯊꯥꯗꯤ ꯀꯅꯥꯒ ꯇꯣꯡꯒꯅꯤ?" ꯂꯨꯋꯥꯡꯅ, "ꯏꯃꯥ, ꯑꯩꯒ ꯇꯣꯡꯃꯤꯟꯅꯔꯒꯦ꯫ ꯂꯥꯛꯑꯣ ꯊꯔꯤꯛ ꯊꯥ꯫" ꯃꯣꯏ ꯑꯇꯩꯗꯨ ꯅꯣꯛꯏ, ꯑꯗꯨꯒ ꯂꯨꯋꯥꯡꯅ ꯊꯔꯤꯛ ꯊꯥ ꯄꯨꯗꯨꯅ ꯆꯠꯈꯤꯔꯝꯃꯤ꯫ ꯑꯁꯨꯝꯅ ꯈꯨꯜ ꯌꯧꯔꯛꯄꯗꯨꯅ ꯊꯔꯤꯛ ꯊꯥꯒꯤ ꯌꯨꯝ ꯌꯧꯔꯛꯄꯗꯗꯤ ꯊꯔꯤꯛ ꯊꯥ ꯃꯃꯥ ꯃꯆꯥꯗꯣ ꯏꯉꯛ ꯉꯛꯈ꯭ꯔꯦ꯫ "ꯏꯃꯥ, ꯑꯩꯈꯣꯏ ꯌꯨꯝꯗꯤ ꯂꯩꯔꯝꯗ꯭ꯔꯦ, ꯑꯗꯨꯒ ꯌꯨꯝ ꯌꯥꯝꯅ ꯐꯖꯕ ꯑꯃ ꯑꯣꯏꯅ ꯂꯩꯔꯝꯃꯦ꯫ ꯑꯩꯈꯣꯏ ꯌꯨꯝ ꯏꯪꯈꯣꯜꯁꯦ ꯃꯤꯒꯤ ꯑꯣꯏꯈ꯭ꯔꯕ꯭ꯔꯣ ꯇꯧꯔꯤꯁꯤꯕꯣ? ꯍꯧꯖꯤꯛ ꯑꯩꯈꯣꯏꯗꯤ ꯀꯗꯥꯏꯗ ꯂꯩꯒꯅꯤ?" ꯂꯨꯋꯥꯡꯒꯤ ꯃꯄꯥꯅ, "ꯀꯞꯀꯅꯨꯅꯦ ꯏꯕꯦꯝꯃ, ꯌꯨꯝ ꯑꯁꯦ ꯅꯣꯏꯒꯤꯅꯤꯅꯦ꯫ ꯑꯩꯅ ꯊꯥ ꯑꯃ ꯑꯩꯈꯣꯏꯗ ꯂꯩꯈꯣ ꯍꯥꯏꯔꯤꯕꯗꯣ, ꯌꯨꯝ ꯑꯁꯦ ꯅꯣꯏꯅ ꯅꯨꯡꯉꯥꯏꯅ ꯂꯩꯅꯕ ꯁꯥꯕꯒꯤꯅꯤꯅꯦ꯫ ꯆꯪꯉꯨꯅꯦ, ꯅꯣꯏꯒꯤ ꯌꯨꯝꯅꯤꯅꯦ꯫" ꯂꯨꯋꯥꯡꯅ, "ꯏꯃꯥ, ꯊꯔꯤꯛꯊꯥ, ꯏꯕꯨꯡꯉꯣ, ꯑꯩꯒꯤ ꯄꯥꯕꯅ ꯍꯥꯏꯔꯤꯕꯁꯦ ꯑꯁꯦꯡꯕꯅꯤ꯫ ꯌꯨꯝ ꯑꯁꯦ ꯅꯣꯏꯒꯤꯅꯤ꯫ ꯍꯧꯖꯤꯛꯇꯤ ꯈꯨꯜ ꯑꯁꯤꯗ ꯅꯤꯡꯇꯝꯅ ꯅꯨꯡꯉꯥꯏꯅ ꯂꯩꯕ ꯌꯥꯔꯕꯅꯤ꯫ ꯈꯨꯜ ꯑꯁꯤꯒꯤ ꯑꯍꯜꯁꯤꯡꯁꯨ ꯋꯥꯔꯤ ꯂꯣꯏꯅ ꯁꯥꯟꯅꯔꯕꯅꯤ꯫ ꯍꯧꯖꯤꯛꯇꯤ ꯀꯩꯁꯨ ꯇꯧꯔꯔꯣꯏ꯫" ꯃꯄꯥꯅ, "ꯏꯍꯦ, ꯑꯃꯨꯛ ꯀꯞꯇꯅ ꯂꯩꯈ꯭ꯔꯦꯅꯦ꯫ ꯆꯪꯉꯣꯅꯦ, ꯅꯌꯨꯝꯅꯤꯅꯦ꯫ ꯑꯦ, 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 ꯑꯔꯥꯡꯕꯤ ꯑꯁꯤꯅ ꯀꯔꯣꯝꯗꯒꯤꯅꯣ? ꯃꯥꯅ ꯍꯥꯟꯅ ꯌꯨꯝꯁꯤꯗꯒꯤ ꯊꯣꯛꯂꯛꯏꯁꯤꯅ? ꯃꯥꯅ ꯍꯥꯟꯅ ꯈꯨꯂꯪꯈꯥ ꯀꯧꯔꯝꯃꯦꯅꯦꯍꯦ꯫ ꯃꯣ!" ꯑꯁꯨꯝꯅ ꯊꯔꯤꯛꯊꯥ ꯃꯃꯥ ꯃꯆꯥꯗꯣ ꯌꯨꯝ ꯑꯗꯨꯗ ꯆꯪꯂꯝꯃꯤ꯫ ꯂꯨꯋꯥꯡꯒꯤ ꯃꯄꯥꯅ ꯂꯩꯕꯗ ꯆꯪꯒꯗꯕ ꯄꯣꯠꯂꯝ ꯄꯨꯝꯕꯁꯨ ꯌꯨꯝ ꯑꯗꯨꯗ ꯂꯣꯏꯅ ꯁꯦꯝ ꯁꯥꯗꯨꯅ ꯊꯝꯕꯤꯔꯝꯃꯤ꯫ ꯃꯤꯀꯨꯞ ꯈꯔꯒꯤ ꯃꯇꯨꯡꯗꯗꯤ ꯈꯨꯜ ꯄꯨꯕ ꯐꯠꯇꯕ ꯑꯍꯜꯁꯤꯡ ꯃꯤꯁꯤꯡꯗꯣ ꯂꯥꯏꯊꯨꯡ ꯄꯛꯇꯨꯅ ꯂꯣꯏꯅ ꯆꯦꯜꯂꯛꯇꯨꯅ ꯑꯔꯥꯡꯕꯤꯗ ꯈꯣꯏꯔꯝꯂꯝꯃꯤ꯫ ꯊꯔꯤꯛꯊꯥ ꯃꯃꯥ ꯃꯆꯥꯗ ꯂꯥꯜꯂꯦ ꯍꯥꯏꯅ ꯍꯥꯏꯖꯔꯝꯃꯤ꯫ ꯑꯁꯨꯝꯅ ꯅꯨꯃꯤꯠꯁꯤꯗꯒꯤ ꯊꯔꯤꯛꯊꯥ ꯃꯃꯥ ꯃꯆꯥ ꯌꯥꯝ ꯅꯨꯡꯉꯥꯏꯅ ꯂꯩꯔꯝꯃꯤ꯫ ꯈꯨꯜꯒꯤ ꯃꯤꯁꯤꯡꯅꯁꯨ ꯊꯔꯤꯛꯊꯥ ꯃꯃꯥ ꯃꯆꯥꯕꯨ ꯌꯥꯝ ꯂꯨꯅ ꯇꯧꯕꯤꯔꯝꯃꯤ꯫ ꯑꯗꯨꯒ ꯂꯨꯋꯥꯡꯒ ꯑꯔꯥꯡꯕꯤꯒꯗꯤ ꯊꯔꯤꯛꯊꯥꯒꯤ ꯃꯅꯥꯛꯇ ꯇꯣꯏꯅ ꯂꯥꯛꯇꯨꯅ, ꯊꯔꯤꯛꯊꯥꯒ ꯇꯣꯏꯅ ꯎꯅꯗꯨꯅ, ꯌꯥꯝꯅ ꯅꯨꯡꯁꯤꯅꯗꯨꯅ, ꯈꯨꯠꯁꯝꯅꯅ ꯌꯥꯝ ꯅꯨꯡꯉꯥꯏꯅ ꯂꯩꯈꯤꯔꯝꯃꯤ꯫